ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛ ꯅꯣꯟꯅ ꯈꯣꯏꯔꯝꯖꯔꯤ꯫ ꯉꯁꯤꯁꯨ ꯃꯍꯧꯁꯥꯒꯨꯝꯅ ꯃꯌꯥꯝꯒꯤꯗꯃꯛꯇ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯥꯏꯄꯥꯛꯄꯤ ꯆꯅꯨ꯫ ꯋꯥꯔꯤ ꯑꯁꯤ ꯃꯌꯥꯝꯒꯤ ꯃꯐꯝꯗ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯂꯥꯏꯅꯥꯗꯣ ꯄꯤꯛꯂꯤꯉꯩꯗꯒꯤ ꯍꯧꯅ ꯃꯇꯣꯝꯇ ꯌꯥꯎꯖꯕꯅꯤ ꯍꯥꯏꯅ ꯃꯃꯥ ꯃꯄꯥꯅ ꯌꯥꯝꯅ ꯀꯦꯅ ꯅꯧꯅ ꯌꯣꯛꯆꯔꯛꯄꯤꯅꯤ꯫ ꯑꯗꯨꯃꯛꯅ ꯂꯩꯁꯥꯕꯤ ꯄꯨꯡꯀꯛ ꯐꯥꯔꯛꯂꯕ ꯐꯥꯎꯕꯗ ꯑꯉꯥꯡ ꯃꯆꯥꯗꯧꯅ ꯑꯗꯨꯃꯛ ꯂꯩꯖꯕꯤꯅꯤ꯫ ꯃꯥꯅ ꯑꯅꯤꯡ ꯑꯅꯤꯡꯕꯗ ꯅꯨꯡꯁꯤꯅ ꯄꯨꯕ ꯃꯥꯏꯀꯩ ꯑꯃꯗ ꯆꯠꯄꯗꯧꯅ ꯃꯥꯅ ꯑꯅꯤꯡꯕ ꯑꯄꯥꯝꯕꯗ ꯇꯧꯗꯨꯅ ꯂꯩꯖꯕꯅꯤ꯫ ꯑꯗꯨꯕꯨ ꯏꯊꯥ ꯊꯥꯖꯗꯅ ꯃꯉꯥꯎ ꯊꯤꯕꯤ ꯃꯥꯒꯤ ꯄꯨꯛꯅꯤꯡ ꯍꯨꯕ ꯅꯨꯄꯥ ꯑꯃ ꯍꯦꯛ ꯇꯥꯟ ꯆꯥꯅ ꯊꯦꯡꯅꯔꯨꯔꯦ꯫ ꯂꯩꯅꯥ ꯃꯥ ꯑꯇꯩ ꯀꯔꯤꯃꯠꯇ ꯍꯦꯛ ꯈꯟꯗ꯭ꯔꯦ꯫ ꯅꯨꯄꯥꯗꯨ ꯅꯝꯗꯅ ꯃꯥꯒꯤ ꯑꯣꯏꯗꯕ ꯌꯥꯗꯦ ꯍꯥꯏꯕ ꯋꯥꯈꯜ ꯑꯁꯤꯇꯅꯤ꯫ ꯃꯥꯒꯤ ꯃꯑꯣꯡ ꯃꯇꯧꯗꯨꯗ ꯃꯇꯥ ꯊꯥꯁꯅꯥꯅ ꯄꯥꯝꯕꯣꯝ ꯋꯥꯏꯗ ꯍꯥꯏꯐꯦꯠ ꯏꯟꯕꯣꯏ ꯀꯩꯕꯣꯏ ꯇꯧꯗꯨꯅ, "ꯏꯕꯦꯝꯃ, ꯅꯪꯁꯦ ꯁꯨꯝ ꯀꯤꯕ ꯑꯃ ꯌꯥꯎꯁꯤꯜꯂꯛꯑꯦꯀꯣ꯫" "ꯑꯦ, ꯑꯩꯅ ꯀꯩꯗꯧꯔꯕ?" "ꯀꯩꯗꯧꯔꯕ ꯀꯥꯏꯅꯣ? ꯅꯠꯇꯦ, ꯅꯪꯕꯨ ꯅꯨꯄꯤꯅꯤ ꯍꯥꯏꯁꯤ ꯀꯥꯎꯔꯕꯕ? ꯅꯪ ꯉꯁꯤ ꯀꯩꯗꯧꯔꯒꯦꯕ? ꯃꯔꯤ ꯃꯈꯣꯡ ꯁꯝꯅꯗꯕ ꯋꯥ ꯉꯥꯛꯇ ꯉꯥꯡꯂꯤꯁꯤꯕꯣ? ꯅꯠꯇꯦ, ꯅꯪꯕꯨ ꯅꯁꯥꯒ ꯅꯨꯡꯉꯥꯏꯇꯕ꯭ꯔꯕ?" ꯑꯁꯤ ꯍꯥꯏꯅ ꯂꯩꯅꯥ ꯃꯇꯥ ꯊꯥꯁꯅꯥꯒꯤ ꯃꯔꯥꯏꯕꯛ ꯑꯗꯨꯗ ꯃꯈꯨꯠꯇꯨ ꯊꯝꯗꯨꯅ ꯂꯥꯏꯍꯧꯒ ꯂꯩꯕ꯭ꯔꯥ ꯍꯥꯏꯅ ꯌꯦꯡꯂꯝꯃꯤ꯫ ꯇꯧꯔꯤꯕ ꯃꯇꯧꯗꯨꯗ ꯊꯥꯁꯅꯥꯗꯤ ꯄꯛꯇꯦ ꯍꯥꯏꯕꯒꯨꯝꯅ ꯃꯈꯨꯠꯇꯣ ꯍꯥꯏꯐꯦꯠ ꯏꯟꯊꯣꯛꯂꯒ, "ꯏꯕꯦꯝꯃ, ꯅꯪ ꯌꯥꯝ ꯋꯥꯔꯦꯀꯣ꯫ ꯅꯠꯇꯦ, ꯅꯪꯅ ꯍꯧꯖꯤꯛꯇ ꯉꯥꯡꯂꯤꯕ ꯃꯌꯥꯝꯗꯨꯕꯨ ꯀꯩꯅꯣꯕ?" "ꯑꯁ, ꯍꯣ ꯂꯩꯁꯥꯕꯤ, ꯅꯪꯅ ꯄꯥꯈꯪ ꯄꯥꯝꯕ ꯂꯩꯔꯦ ꯍꯥꯏꯗꯅꯕꯨ ꯀꯣꯏꯇꯥꯟ ꯇꯥꯟꯅꯕꯗꯣ ꯑꯎꯕꯅ ꯎꯔꯗꯤ ꯅꯪꯕꯨ ꯐꯖꯅ ꯍꯥꯏꯕꯤꯔꯔꯣꯏ ꯍꯥꯏ ꯋꯥꯅꯤ꯫" "ꯏꯁ, ꯑꯗꯨꯒꯤ ꯑꯣꯏꯔꯦ? ꯑꯗꯨꯒꯤꯗꯤ ꯑꯩꯗꯤꯅꯦ ꯀꯩꯝꯇ ꯈꯟꯕꯤꯗꯦꯗ꯫" ꯑꯁꯤ ꯍꯥꯏꯔꯒ ꯂꯩꯅꯥꯗꯣ ꯃꯈꯨꯠ ꯃꯁꯥꯒ ꯇꯧꯔꯒ ꯍꯥꯏꯔꯤꯕ ꯃꯇꯧꯗꯨꯗ ꯊꯥꯁꯅꯥ ꯃꯈꯨꯠ ꯃꯁꯥꯗꯨ ꯐꯨꯅꯤꯡꯕꯅꯁꯨ ꯂꯣꯏꯔꯕꯅꯤ꯫ ꯑꯗꯨꯕꯨ ꯆꯥꯟꯅꯖꯕꯤ ꯃꯇꯥ ꯑꯗꯨꯒꯤ ꯑꯃꯨꯛꯁꯨ ꯈꯜꯂꯨꯕꯗ ꯃꯥꯅ ꯑꯣꯏꯅ ꯋꯥꯈꯜ ꯋꯥꯔꯤꯕꯅꯤ꯫ ꯑꯗꯨꯕꯨ ꯅꯨꯄꯤ ꯑꯣꯏꯕꯤ ꯃꯥꯗꯤ ꯀꯔꯤꯃꯠꯇ ꯍꯦꯛ ꯈꯟꯕꯤꯕ ꯅꯠꯇꯦ꯫ ꯃꯥꯒꯤ ꯊꯣꯛꯄ ꯃꯥꯅ ꯈꯣꯏꯗꯥꯖꯕ ꯊꯥꯅꯤꯜꯗꯨ ꯂꯥꯛꯄ꯭ꯔꯥ ꯍꯥꯏꯅ ꯃꯈꯨꯠꯅ ꯇꯥꯟ ꯊꯥꯗꯨꯅ ꯉꯥꯏꯔꯤꯕꯅꯤ꯫ ꯊꯥꯁꯅꯥꯗꯤ ꯍꯧꯗꯅ ꯆꯦꯟꯅꯤꯡꯕ ꯍꯥꯏꯗꯨ ꯌꯧꯔꯕꯅꯤ꯫ ꯑꯗꯨꯕꯨ ꯃꯇꯥꯗꯨ ꯍꯨꯟꯗꯣꯛꯂꯝꯂꯒ ꯆꯠꯈꯤꯕꯁꯨ ꯌꯥꯗꯦ꯫ ꯇꯟꯗꯦ ꯃꯥꯟꯗꯦ ꯇꯧꯗꯨꯅ, "ꯅꯨꯄꯤ ꯅꯪꯕꯨ ꯍꯜꯂꯁꯤꯕ? ꯑꯩ ꯌꯥꯝ ꯋꯥꯔꯦꯕ꯫ ꯉꯥꯏꯍꯥꯛꯇꯪꯒ ꯉꯥꯏꯈꯤꯁꯦꯕ꯫ ꯑꯁ, ꯅꯨꯄꯤ ꯅꯪꯁꯦ ꯐꯥꯒꯤ ꯐꯥꯒꯤꯗꯒꯤ ꯁꯣꯏꯗꯅ ꯅꯁꯝꯗꯣ ꯐꯣꯏꯔꯒꯅꯦ, ꯅꯌꯨꯝ ꯇꯝꯅ ꯆꯤꯡꯂꯒ ꯄꯨꯕ ꯁꯣꯏꯔꯣꯏꯀꯣ꯫ ꯏꯁ, ꯑꯩꯒꯤ ꯁꯝ ꯐꯣꯏꯅꯤ ꯀꯥꯏꯅ꯫ ꯏꯕꯦꯝꯃ, ꯅꯪ ꯉꯁꯤ ꯁꯣꯏꯔꯣꯏ꯫ ꯇꯥ ꯊꯥꯅꯤꯅꯒ ꯂꯥꯛꯇꯕꯅꯦ, ꯅꯪꯉꯣꯟꯗ ꯑꯣꯏ ꯇꯥꯏꯅꯔꯛꯀꯅꯤ꯫" ꯑꯁꯤ ꯍꯥꯏꯅ ꯁꯧ ꯁꯧ ꯂꯥꯎꯅ ꯃꯃꯥꯏꯗꯨ ꯑꯣꯟꯊꯣꯔꯛꯄꯗ, ꯊꯥꯅꯤꯜꯗꯣ ꯏꯇꯞ ꯇꯞꯅ ꯂꯥꯛꯂꯤꯕꯗꯨ ꯎꯕꯗ ꯑꯁꯥꯎꯕ ꯃꯥꯏꯊꯣꯡ ꯑꯗꯨ ꯐꯠ ꯍꯟꯖꯤꯟꯈ꯭ꯔꯒ ꯅꯣꯛꯃꯤ ꯅꯣꯛꯃꯤ ꯇꯧꯗꯨꯅ, "ꯑꯦ, ꯅꯨꯄꯤ, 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 ꯇꯥ ꯊꯥꯅꯤꯜ ꯂꯥꯛꯑꯦꯃꯤ, ꯂꯥꯛꯑꯦꯕ!" ꯃꯇꯥꯒꯤ ꯏꯈꯠ ꯈꯠꯆꯤꯟꯅꯕ ꯃꯇꯧ ꯑꯗꯨꯗ ꯊꯥꯁꯅꯥꯗꯣ ꯃꯃꯥꯏꯗꯣ ꯍꯥꯏꯐꯦꯠ ꯂꯩꯊꯣꯛꯂꯒ ꯃꯨꯔꯨꯝ ꯃꯨꯔꯨꯝ ꯁꯣꯜꯂꯝꯃꯤ꯫ "ꯃꯁꯤꯗꯤꯕ, ꯏꯁꯦ ꯀꯥꯔꯛꯇꯅ ꯃꯥꯒꯤ ꯍꯥꯄꯨ ꯆꯨꯕ ꯅꯨꯄꯥꯁꯤꯒꯤ ꯃꯃꯥꯡꯗ ꯍꯦꯛ ꯏꯟꯊꯨꯅꯤꯀꯣ꯫" ꯂꯩꯅꯥꯗꯤ ꯊꯥꯁꯅꯥꯅ ꯁꯣꯜꯂꯤꯕꯗꯣ ꯇꯥꯕꯤꯕ ꯅꯠꯇꯦ, ꯃꯥꯒꯤ ꯊꯣꯛꯄ ꯃꯈꯥ ꯑꯃꯨꯛ ꯇꯥꯔꯛꯂꯝꯃꯤ꯫ "ꯑꯩ ꯃꯅꯥꯛ ꯆꯪꯕ ꯏꯀꯥꯏꯌꯦꯕ, ꯅꯪ ꯑꯝꯇ ꯀꯧꯁꯤꯜꯂꯛꯑꯣꯕ꯫" "ꯆꯠꯂꯍꯦ! ꯅꯪ ꯅꯇꯣꯝꯇ ꯂꯝꯍꯦꯟꯕꯤ ꯑꯣꯏꯕꯗꯒꯤ ꯍꯦꯟꯗꯣꯛꯇꯅ ꯑꯩꯁꯨ ꯑꯃꯨꯛ ꯑꯣꯏꯍꯟꯅꯤꯡꯉꯤꯔꯣ? ꯅꯪꯁꯦ ꯑꯇꯣꯞꯄ ꯅꯠꯇꯦꯅ ꯍꯥꯏꯕ ꯋꯥꯅꯤ꯫ ꯅꯪꯅ ꯍꯥꯏꯗ꯭ꯔꯁꯨ ꯑꯩꯁꯨ ꯏꯇꯣꯝꯇ ꯍꯥꯏꯖꯕ ꯉꯝꯃꯤꯅ꯫" ꯑꯁꯤ ꯍꯥꯏꯔꯒ ꯂꯩꯅꯥꯗꯣ ꯐꯦꯠ ꯍꯥꯏꯗꯣꯛꯂꯒ ꯁꯥꯎꯔꯒ ꯊꯥꯅꯤꯜꯅ ꯂꯥꯛꯂꯤꯕ ꯑꯗꯣꯝ ꯇꯝꯅ ꯒꯝ ꯒꯝ ꯊꯥꯡꯗꯨꯅ ꯆꯠꯈꯤꯔꯝꯃꯤ꯫ ꯃꯇꯥꯒꯤ ꯃꯇꯧ ꯑꯗꯨꯗ ꯊꯥꯁꯅꯥꯗꯣ ꯅꯣꯛꯅꯤꯡꯂꯨꯔ ꯃꯥꯜꯂꯦ꯫ ꯃꯆꯤꯟꯗꯣ ꯍꯥꯏꯐꯦꯠ ꯃꯦꯜꯂꯒ, "ꯃꯁꯤ ꯅꯨꯄꯤꯁꯤꯗꯤꯕ ꯃꯑꯣꯡ ꯑꯃꯅꯤ" ꯍꯥꯏꯔꯒ ꯃꯆꯨꯞ ꯍꯥꯏꯐꯦꯠ ꯂꯩꯊꯣꯛꯂꯒ ꯂꯝꯕꯤ ꯃꯇꯥꯏꯗ ꯂꯦꯞꯂꯒ ꯃꯇꯥꯅ ꯇꯧꯔꯤꯕꯗꯨ ꯑꯗꯨꯃꯛ ꯌꯦꯡꯗꯨꯅ ꯂꯩꯔꯝꯃꯤ꯫ ꯁꯣꯝꯗꯅ ꯏꯃꯣꯟ ꯃꯣꯟꯖꯕ ꯊꯥꯅꯤꯜꯗꯣ ꯊꯕꯛ ꯆꯠꯂꯨꯕꯒꯤ ꯋꯥꯔꯦ ꯍꯥꯏꯅ ꯏꯇꯟꯇꯅ ꯂꯥꯛꯆꯕꯅꯤ꯫ ꯑꯗꯨꯕꯨ ꯏꯊꯥ ꯍꯦꯛ ꯊꯥꯖꯗꯅ ꯃꯃꯥꯡ ꯑꯗꯨꯗ ꯂꯩꯅꯥꯅ ꯈꯪꯂꯦꯞ ꯂꯦꯞꯁꯤꯜꯂꯛꯄ ꯑꯗꯨꯗ ꯃꯁꯥꯗꯨ ꯍꯥꯏꯐꯦꯠ ꯈꯪꯗꯨꯅ ꯍꯟꯗꯣꯛꯂꯝꯃꯤ꯫ "ꯀꯩꯅꯣ ꯇꯥ ꯊꯥꯅꯤꯜ? ꯑꯩ ꯎꯔꯒ ꯑꯗꯨ ꯄꯥꯈꯠꯂꯤꯗꯨꯅ? ꯑꯩꯁꯤꯕꯨ ꯅꯪꯒꯤ ꯃꯤꯠꯇ ꯍꯤꯡꯆꯥꯕꯤ ꯑꯣꯏꯅꯒ ꯎꯔꯕꯣ?" "ꯑꯗꯨꯏ ꯅꯠꯇꯦꯗ, ꯃꯥꯡꯗ ꯂꯦꯞꯁꯤꯜꯂꯛꯄꯗꯨꯗ ꯈꯪꯕꯒꯤꯅꯤ꯫" "ꯅꯨꯄꯥ ꯅꯠꯇꯕꯗꯧꯅ ꯅꯥꯔꯤꯜ ꯑꯃ ꯏꯌꯥꯎ ꯌꯥꯎꯖꯗꯦ꯫" ꯊꯥꯅꯤꯜ ꯑꯗꯨꯅ ꯂꯩꯁꯥꯕꯤ ꯑꯗꯨꯅ ꯍꯥꯏꯉꯝ ꯇꯧꯉꯝꯗꯅ ꯍꯥꯏꯖꯤꯜꯂꯛꯄ ꯑꯗꯨꯗ ꯃꯁꯥꯗꯨ ꯈꯤꯇꯪ ꯁꯥꯕꯨꯡ ꯁꯥꯕꯨꯡ ꯂꯥꯎꯔꯝꯃꯤ꯫ ꯑꯗꯨꯒꯤꯁꯨ ꯃꯊꯛꯇ ꯃꯥꯗꯤ ꯍꯥꯟꯅꯗꯒꯤꯁꯨ ꯃꯤꯉꯝꯖꯗꯕ, ꯇꯞꯆꯕ, ꯃꯣꯟꯖꯕ ꯑꯣꯏꯕꯅ ꯃꯤꯗ ꯊꯤꯅ ꯉꯥꯡꯕꯁꯨ ꯍꯩꯇꯕꯅꯤ꯫ ꯑꯗꯨꯕꯨ ꯑꯗꯨꯝꯅ ꯍꯦꯛ ꯇꯧꯕꯗꯨꯗꯤ ꯍꯩꯅꯗ꯭ꯔꯗꯨꯅ ꯌꯥꯝꯅ ꯊꯨꯅ ꯆꯠꯍꯧꯗꯕ ꯌꯥꯗꯦ ꯈꯟꯅ, "ꯑꯩꯁꯦ ꯊꯕꯛ ꯑꯊꯨꯕ ꯑꯃ ꯂꯩꯔꯦ꯫ ꯌꯥꯔꯒꯗꯤ ꯂꯝꯕꯤꯁꯦ ꯑꯝꯇ꯫" "ꯀꯔꯤ ꯑꯊꯨꯕ ꯊꯕꯛ? ꯍꯜꯂꯛꯄꯗ ꯉꯥꯏꯔꯤꯕ ꯅꯪꯅ ꯍꯥꯏꯖꯤꯟꯅꯩꯗꯣ ꯑꯩꯁꯨ ꯈꯪꯉꯤ꯫ ꯅꯠꯇꯦ, ꯁꯨꯃꯥꯏꯅ ꯑꯩꯅ ꯋꯥꯔꯤ ꯉꯥꯏꯍꯥꯛ ꯁꯥꯟꯅꯕꯁꯦ ꯌꯥꯝꯅ ꯍꯩꯅꯗꯕ꯭ꯔꯕ?" ꯍꯥꯏꯈꯤ ꯍꯥꯏꯗꯣꯛꯂꯨꯔꯒ ꯊꯥꯅꯤꯜꯗꯣ ꯋꯥꯈꯜ ꯑꯃꯨꯛ ꯂꯥꯛꯇꯨꯅ ꯃꯉꯛꯇꯣ ꯍꯥꯏꯔꯒ, "ꯅꯠꯇꯦ, ꯅꯠꯇꯦ, ꯑꯩꯅ..." "ꯑꯩꯁꯨ ꯈꯜꯂꯦꯕ꯫ ꯑꯩ ꯎꯕ ꯈꯨꯗꯤꯡ ꯇꯥ ꯊꯥꯅꯤꯜꯅ ꯂꯩ ꯂꯩꯗꯅ ꯆꯦꯟꯕꯗꯨꯁꯨ ꯈꯪꯉꯤꯗ꯫" ꯊꯥꯅꯤꯜ ꯂꯩꯅꯥꯒꯤ ꯋꯥꯗꯨꯗ ꯑꯗꯨꯝꯅꯕꯨ ꯈꯪꯂꯕꯗꯤ ꯐꯔꯦ, ꯌꯦꯜꯂꯛꯇꯅꯕ ꯍꯥꯏꯅ ꯈꯜꯂꯝꯃꯤ꯫ ꯑꯗꯨꯕꯨ ꯂꯩꯅꯥꯒꯤ ꯑꯉꯥꯎꯕ ꯃꯤꯍꯨꯜ ꯑꯗꯨꯅ ꯃꯈꯥ ꯇꯥꯔꯛꯄꯗ ꯈꯪꯄ꯭ꯔꯦꯛ ꯈꯪꯕ ꯁꯣꯏꯔꯣꯏ ꯍꯥꯏꯕꯁꯤꯗꯤ ꯃꯥꯗꯤ ꯈꯟꯖꯤꯜꯂꯨꯗꯕꯅꯤ꯫ ꯑꯗꯨꯕꯨ ꯅꯨꯄꯤ ꯑꯗꯨꯒꯤ ꯑꯉꯥꯎꯕꯒꯤ ꯃꯤꯍꯨꯜꯗꯨ ꯍꯧꯔꯛꯇꯨꯅ ꯅꯣꯛꯃꯤ ꯅꯣꯛꯃꯤ ꯇꯧꯔꯒ, "ꯑꯗꯨꯝꯅ ꯆꯦꯜꯂꯁꯨ ꯑꯩꯗꯤ ꯇꯥ ꯊꯥꯅꯤꯜꯕꯨ ꯐꯪꯅꯕ ꯇꯥꯟꯅꯔꯛꯀꯅꯤ꯫" "ꯑꯦ, ꯅꯪꯒꯤꯁꯤꯗꯤ?" "ꯄꯥꯈꯠꯀꯅꯨꯕ ꯇꯥ ꯊꯥꯅꯤꯜ꯫ ꯆꯨꯝꯅꯇ ꯑꯩꯗꯤ ꯑꯩꯒꯤ ꯄꯨꯛꯅꯤꯡꯒꯤ ꯋꯥ ꯍꯥꯏꯕꯅꯦꯕ꯫ ꯑꯩꯗꯤ ꯇꯥ ꯊꯥꯅꯤꯜ ꯅꯠꯇꯕ ꯅꯨꯄꯥ ꯑꯃꯠꯇ ꯌꯨꯝ ꯄꯥꯟꯕꯒ ꯉꯝꯃꯣꯏ꯫" "ꯀꯩꯅꯣꯅꯦ? ꯅꯪ ꯅꯁꯥꯁꯦ ꯂꯩꯁꯥꯕꯤꯅꯤ ꯍꯥꯏꯁꯤ ꯀꯥꯎꯔꯕꯣ?" "ꯀꯥꯎꯗꯦ꯫ ꯀꯥꯎꯗꯕꯗꯨꯅꯅꯦ ꯑꯩꯅ ꯇꯥ ꯊꯥꯅꯤꯜꯕꯨ ꯀꯣꯏꯒꯦ ꯍꯥꯏꯅ ꯇꯥꯟꯅꯔꯤꯁꯦ꯫" "ꯑꯁ, ꯑꯩ ꯆꯠꯂꯒꯦ, ꯑꯩ ꯆꯠꯂꯒꯦꯕ꯫" ꯑꯁꯤ ꯍꯥꯏꯔꯒ ꯊꯥꯅꯤꯜꯗꯨ ꯄꯥꯈꯠꯅ ꯆꯦꯟꯈꯤꯔꯝꯃꯤ꯫ ꯃꯥꯒꯤ ꯃꯇꯧꯗꯨꯗ ꯂꯩꯅꯥꯗꯣ ꯏꯀꯥꯏꯗꯧꯕ ꯃꯥꯅ ꯑꯣꯏꯅ ꯏꯀꯥꯏꯗ ꯐꯥꯛ ꯐꯥꯛ ꯅꯣꯛꯇꯨꯅ ꯂꯩꯍꯧꯔꯝꯃꯤ꯫ ꯃꯔꯤꯜ ꯄꯥꯅ ꯏꯀꯥꯏ ꯈꯪꯗꯕꯤ ꯍꯥꯏꯅ ꯆꯩꯕ ꯉꯝꯖꯗꯕ ꯅꯨꯄꯥꯗꯨꯗꯤ ꯃꯥꯅ ꯑꯣꯏꯅ ꯏꯀꯥꯏꯗꯨꯅ ꯆꯦꯟꯅ ꯆꯦꯟꯅ ꯃꯃꯥꯏ ꯍꯟ ꯍꯟꯗꯨꯅꯁꯨ ꯌꯦꯡꯂꯛꯂꯝꯃꯤ꯫ ꯇꯧꯔꯤꯕ ꯃꯇꯧ ꯑꯗꯨꯗ ꯊꯥꯁꯅꯥꯗꯣ ꯐꯠ ꯂꯥꯎꯅ ꯆꯪꯁꯤꯜꯂꯛꯂꯒ ꯃꯇꯥꯒꯤ ꯄꯥꯝꯕꯣꯝꯗ ꯁꯦꯠ ꯂꯥꯎꯅ ꯊꯥꯗꯨꯅ, "ꯏꯕꯦꯝꯃ, ꯅꯪꯁꯤꯗꯤ ꯑꯣꯟꯊꯣꯛꯅ ꯉꯝꯁꯤꯜꯂꯛꯏ꯫ ꯏꯕꯦꯝꯃ, ꯑꯁꯨꯃꯥꯏꯅ ꯇꯧꯗ꯭ꯔꯗꯤ ꯃꯃꯥꯏ ꯁꯣꯟꯕ ꯑꯁꯤꯅ ꯍꯧꯔꯛꯄꯒꯤ ꯋꯥꯗꯤ ꯂꯩꯇꯦ꯫ ꯑꯗꯨꯅꯅꯦ, ꯑꯩꯅ ꯅꯝ ꯅꯝꯗꯅ ꯍꯧꯗ꯭ꯔꯗꯤ ꯌꯥꯔꯣꯏꯗꯧꯔꯤꯌꯦ꯫ ꯏꯕꯦꯝꯃ, ꯑꯩꯗꯤ ꯅꯣꯏ ꯑꯅꯤꯒꯤ ꯃꯇꯧꯁꯤꯗ ꯀꯣꯛꯄꯨ ꯉꯥꯎꯔꯛꯂꯕꯅꯤ꯫ ꯑꯃꯁꯤꯅ ꯅꯨꯄꯥ ꯃꯥꯅ ꯃꯔꯤꯜ ꯄꯥꯟꯒꯗ꯭ꯔꯥ ꯍꯥꯏꯔꯒ ꯄꯨꯔꯥ ꯀꯩꯅꯥ ꯔꯥꯁꯤꯅꯤ꯫ ꯑꯗꯨꯒ ꯅꯪꯅ ꯃꯁꯤꯗꯩꯁꯤꯗ ꯏꯪ ꯇꯞ ꯇꯧꯕ ꯅꯪꯅ ꯄꯨꯔꯥ ꯅꯣꯡꯁꯥꯒꯤ ꯔꯥꯁꯤꯅꯤ꯫ ꯐꯅ ꯑꯗꯨꯝ ꯌꯦꯡꯕꯕꯨ ꯅꯨꯡꯉꯥꯏꯔꯤꯌꯦ꯫ ꯃꯇꯥꯡ ꯃꯇꯥꯡꯅꯅꯦ꯫ ꯍꯣ, ꯃꯥꯅꯗꯤ ꯃꯃꯥꯏ ꯈꯔ ꯁꯣꯜꯂꯕꯅꯤꯅ ꯑꯩꯅ ꯈꯔ ꯃꯥꯏ ꯀꯟꯗ ꯌꯥꯗ꯭ꯔꯦ꯫ ꯏꯕꯦꯝꯃ ꯅꯪꯅꯦ, ꯑꯄꯥꯝꯕ ꯅꯨꯄꯥ ꯐꯪꯅꯕ ꯍꯣꯠꯅꯕꯗ ꯍꯟꯗꯛꯀꯤ ꯃꯇꯥꯡꯁꯤꯗ ꯅꯪꯅꯦ, ꯂꯝꯀꯦꯠꯄꯤ ꯍꯥꯏꯅ ꯅꯃꯤꯡ ꯁꯦꯒꯥꯛ ꯀꯥꯏꯅ ꯆꯠꯄ ꯁꯣꯏꯔꯣꯏꯗꯧꯔꯤꯌꯦ꯫ ꯑꯗꯨ ꯑꯣꯏꯔꯁꯨ ꯀꯩꯁꯨ ꯀꯥꯏꯗꯦ꯫ ꯑꯩꯒꯤ ꯍꯥꯏꯕꯨ ꯇꯥ ꯊꯥꯅꯤꯜ ꯐꯪꯂꯗꯤ ꯌꯥꯔꯦ꯫ ꯍꯩꯃꯥ, ꯃꯁꯤꯗꯤ ꯉꯥꯎꯔꯦꯗꯅ꯫ ꯍꯣꯏ, ꯑꯩꯗꯤ ꯉꯥꯎꯔꯦ ꯇꯥ ꯊꯥꯅꯤꯜꯒꯤ ꯋꯥꯈꯜꯗ꯫ ꯑꯁꯤ ꯍꯥꯏꯅ ꯂꯩꯅꯥꯗꯣ ꯅꯣꯛꯃꯤ ꯅꯣꯛꯃꯤ ꯇꯧꯗꯨꯅ ꯇꯔꯪ ꯑꯃꯗ ꯆꯠꯄ ꯍꯧꯈꯤꯔꯝꯃꯤ꯫ ꯃꯇꯥꯒꯤ ꯃꯇꯧ ꯑꯗꯨꯗ ꯊꯥꯁꯅꯥꯁꯨ ꯎꯄꯥꯏ ꯂꯩꯇ ꯃꯁꯤꯗꯤ ꯍꯥꯏꯒꯨꯝ ꯃꯉꯛꯇꯣ ꯍꯥꯏꯐꯦꯠ ꯍꯥꯏꯔꯒ ꯅꯣꯛꯃꯤ ꯅꯣꯛꯃꯤ ꯇꯧꯗꯨꯅ ꯑꯗꯨꯃꯛ ꯏꯟꯅꯈꯤꯔꯝꯃꯤ꯫ ꯃꯊꯪꯒꯤ ꯅꯨꯃꯤꯠꯇꯗꯤ ꯊꯥꯅꯤꯜꯗꯣ ꯊꯕꯛꯀ ꯆꯠꯇꯧꯕ ꯏꯇꯟ ꯇꯟꯅ ꯃꯥꯡꯒꯣꯜꯗ ꯐꯝꯂꯒ ꯂꯩꯔꯝꯃꯤ꯫ ꯃꯇꯝꯗꯨꯗ ꯃꯇꯥꯎ ꯊꯦꯝꯕꯨꯡꯗꯣ ꯊꯕꯛ ꯆꯠꯁꯤ ꯍꯥꯏꯅ ꯍꯧꯕ ꯂꯥꯛꯄꯗꯨ ꯃꯇꯥꯎꯅ ꯂꯩꯔꯝꯂꯤꯕ ꯃꯇꯧꯗꯨꯗ ꯃꯥꯅ ꯍꯦꯟꯅ ꯇꯟꯊꯗꯨꯅ, "ꯀꯩꯅꯣ ꯇꯧꯔꯝꯂꯤꯁꯤꯅ? ꯊꯕꯛ ꯆꯠꯁꯦ ꯍꯥꯏꯔꯒ ꯅꯐꯤ ꯅꯔꯣꯟꯒ ꯑꯝꯇ ꯂꯣꯏꯁꯤꯟꯗꯕꯤ ꯂꯩꯔꯝꯂꯤꯁꯤꯕꯨ ꯆꯠꯂꯔꯣꯏꯁꯤ ꯍꯥꯏꯔꯣ?" "ꯈꯪꯗꯦ, ꯆꯠꯂꯒꯨꯝꯁꯤꯔꯥ ꯍꯥꯏꯅ ꯈꯜꯂꯝꯃꯤꯅꯤ꯫" "ꯀꯩꯅꯣꯅꯦ, ꯅꯣꯡꯃꯇ ꯊꯕꯛ ꯂꯦꯞꯁꯤ ꯌꯥꯗꯕ, ꯊꯕꯛꯅ ꯄꯨꯟꯁꯤꯅꯤ ꯈꯟꯖꯕ ꯏꯇꯥꯎꯅ ꯊꯕꯛ ꯆꯠꯅꯤꯡꯗꯦ ꯍꯥꯏꯁꯤꯕꯨ ꯀꯝꯗꯧꯔꯤꯕꯅꯣ?" ꯑꯁꯤ ꯍꯥꯏꯅ ꯊꯦꯝꯕꯨꯡꯗꯣ ꯊꯥꯅꯤꯜꯒꯤ ꯅꯥꯀꯜꯗ ꯐꯝꯊꯗꯨꯅ ꯊꯥꯅꯤꯜꯅ ꯀꯔꯤ ꯍꯥꯏꯔꯛꯄ ꯉꯥꯏꯗꯨꯅ ꯂꯩꯔꯝꯃꯤ꯫ ꯊꯥꯅꯤꯜꯁꯨ ꯈꯨꯝꯅꯤꯡꯒꯨꯝ ꯈꯨꯝꯅꯤꯡꯗꯒꯨꯝ ꯇꯧꯅ, "ꯑꯁ, ꯊꯕꯛꯄꯨꯗꯤ ꯁꯨꯅꯤꯡꯂꯤꯕꯅꯤ꯫ ꯑꯗ꯫" "ꯑꯗ ꯀꯩꯗꯧꯔꯕ?" "ꯍꯣ, ꯂꯩꯅꯥ ꯍꯥꯏꯕꯤ ꯑꯐꯥꯎꯕꯤꯗꯣ, ꯑꯗꯨꯅ ꯂꯝꯕꯤ ꯆꯠꯊꯣꯛ ꯆꯠꯁꯤꯟꯁꯤꯗꯅꯦ ꯑꯗꯨꯝ ꯌꯦꯠꯂꯒ ꯂꯩꯔꯦ꯫ ꯑꯩ ꯆꯠꯇꯧꯕ ꯇꯜꯂꯦꯕ꯫" "ꯏꯁ!" "ꯏꯕꯣ, ꯅꯪ ꯎꯔꯒ ꯅꯣꯛꯅꯤꯡꯕꯅ ꯂꯣꯏꯔꯦꯗ꯫ ꯅꯨꯄꯤ ꯃꯁꯥꯅ ꯑꯣꯏꯅ ꯏꯔꯥꯡ ꯍꯧꯖꯤꯜꯂ ꯐꯥꯎꯕꯗ ꯅꯨꯄꯥ ꯅꯪꯅ ꯃꯁꯤꯗꯩꯁꯤꯗ ꯂꯣꯠꯂꯒ ꯈꯥꯡꯂꯤꯕꯅꯦꯕ꯫ ꯏꯕꯣ, ꯅꯪ ꯁꯤꯗꯤ ꯍꯥꯏꯗꯅ ꯀꯥꯟꯅꯗꯦꯍꯦ꯫" "ꯏꯁ, ꯅꯪꯅ ꯌꯥꯝꯅ ꯈꯪꯕ ꯁꯥꯔꯤꯕ꯫ ꯃꯗꯨꯒꯤ ꯅꯨꯄꯤꯗꯣ ꯑꯇꯩ ꯅꯨꯄꯤꯒ ꯃꯥꯟꯅꯗꯦꯅꯦ꯫" ꯑꯁꯤ ꯍꯥꯏꯅ ꯊꯥꯅꯤꯜ ꯃꯥꯅ ꯂꯩꯅꯥ ꯊꯦꯡꯅꯕꯗ ꯂꯩꯅꯥꯅ ꯏꯔꯥꯡ ꯍꯧꯔꯛꯄꯗꯣ ꯍꯩꯅꯗꯦ ꯍꯥꯏꯅ ꯄꯥꯎ ꯀꯟꯅ ꯇꯝꯂꯝꯃꯤ꯫ ꯃꯇꯥꯎꯅ ꯄꯥꯎ ꯇꯝꯃꯤꯅꯦ ꯇꯧꯔꯤꯗꯣ ꯊꯦꯝꯕꯨꯡꯗꯣ ꯅꯣꯛꯄꯨ ꯅꯣꯛꯅꯤꯡꯂꯕꯅꯤ꯫ ꯑꯗꯨꯕꯨ ꯅꯣꯛꯅꯤꯡꯕ ꯑꯗꯨ ꯐꯥꯖꯤꯜꯂꯒ ꯄꯥꯝꯕꯣꯝꯗ ꯄꯣꯞ ꯄꯣꯞ ꯊꯥꯗꯨꯅ, "ꯏꯇꯥꯎ, ꯅꯪꯅ ꯊꯩ ꯊꯩꯗꯨꯅ ꯆꯦꯜꯂꯤꯈꯩ ꯃꯣꯏꯅ ꯍꯦꯟꯅ ꯇꯥꯟꯅꯔꯛꯀꯅꯤ꯫" "ꯑꯁ, ꯑꯗꯨꯗꯤ ꯀꯥꯏꯗꯒꯤ? ꯑꯩꯗꯤ ꯄꯣꯊꯥꯐꯝ ꯈꯪꯂꯔꯣꯏꯅꯦ꯫" "ꯑꯗꯨꯅ ꯅꯪꯅꯦ, ꯆꯦꯟꯕꯅ ꯀꯥꯟꯅꯔꯣꯏ꯫" "ꯆꯦꯟꯗꯗꯤ ꯀꯩꯗꯧꯗꯣꯏꯕ?" "ꯑꯣ, ꯀꯣꯏꯁꯤꯜꯂꯣ꯫" "ꯀꯔꯤ ꯍꯥꯏꯕ?" ꯑꯁꯤ ꯍꯥꯏꯔꯒ ꯊꯥꯅꯤꯜꯗꯣ ꯃꯀꯣꯛ ꯄꯥꯏꯔꯒ ꯑꯃꯨꯛ ꯐꯝꯊꯈꯤꯔꯝꯃꯤ꯫ ꯃꯥꯅ ꯑꯗꯨꯝꯅ ꯎꯄꯥꯏ ꯂꯩꯇꯕ ꯃꯇꯧꯗꯨꯗ ꯊꯦꯝꯕꯨꯡꯅ ꯄꯥꯝꯕꯣꯝꯗ ꯄꯣꯞ ꯄꯣꯞ ꯊꯥꯔꯛꯂꯒ, "ꯏꯕꯣ, ꯀꯣꯏꯁꯤꯜꯂꯣ꯫ ꯑꯗꯨꯒ ꯊꯦꯝꯃ ꯊꯦꯝꯃ ꯂꯣꯏꯅꯔꯣ꯫ ꯅꯨꯄꯤꯗꯤ ꯊꯦꯝꯂꯗꯤ ꯑꯗꯨꯃꯛ ꯄꯪꯊꯕꯅꯤ꯫ ꯑꯗꯨ ꯑꯣꯏꯔꯗꯤ ꯅꯪꯅ ꯆꯦꯟꯕꯒꯤꯁꯨ ꯃꯊꯧ ꯇꯥꯔꯔꯣꯏ꯫ ꯃꯥꯅꯁꯨ ꯑꯅꯝ ꯀꯟꯕ ꯃꯇꯧ ꯎꯠꯂꯔꯣꯏ꯫ ꯑꯗꯨꯅ ꯐꯔꯗ꯭ꯔꯥ ꯏꯕꯣ?" "ꯐꯕ ꯍꯥꯏꯕꯨ ꯁꯥꯊꯤꯅ ꯐꯔꯗꯝꯅꯤ꯫ ꯑꯩꯕꯨ ꯍꯥꯏꯖꯧ ꯍꯥꯏꯔꯗꯤ ꯃꯁꯤ ꯅꯠꯇꯕ ꯎꯄꯥꯏ ꯂꯩꯔꯣꯏ ꯍꯥꯏꯔꯤꯁꯤꯅꯤ꯫ ꯐꯔꯦ, ꯂꯥꯏꯕꯛ ꯌꯦꯡꯕ ꯍꯥꯏꯗꯨꯅꯤ꯫ ꯍꯦꯛꯇ ꯀꯣꯏꯁꯤꯜꯂꯒꯦ꯫ ꯂꯥꯛꯑꯣ ꯑꯗꯨꯗꯤ, ꯊꯕꯛ ꯆꯠꯅꯕ ꯂꯣꯏꯁꯤꯜꯂꯨ ꯂꯥꯛꯑꯣ꯫ ꯍꯣꯏ, ꯍꯣꯏ, ꯀꯨꯏꯔꯣꯏ, ꯉꯥꯏꯍꯥꯛ ꯉꯥꯏꯔꯝꯃꯨ꯫" ꯑꯁꯤ ꯍꯥꯏꯔꯒ ꯊꯥꯅꯤꯜꯗꯣ ꯃꯀꯣꯛꯇꯒꯤ ꯑꯔꯨꯝꯕ ꯄꯣꯠꯂꯨꯝ ꯑꯃ ꯊꯥꯡꯊꯈꯤꯕꯒꯨꯝ ꯊꯕꯛ ꯆꯠꯅꯕ ꯂꯣꯏꯁꯤꯟꯕ ꯆꯪꯈꯤꯔꯝꯃꯤ꯫ ꯑꯗꯨꯕꯨ ꯅꯨꯄꯤꯗꯣ ꯀꯣꯏꯔꯀꯥꯟꯗꯗꯤ ꯀꯔꯤ ꯑꯣꯏꯔꯛꯄ ꯍꯥꯏꯕ ꯑꯗꯨꯃꯗꯤ ꯈꯟꯅꯔꯨꯗ꯭ꯔꯦ꯫ ꯑꯗꯨꯝꯅ ꯃꯈꯣꯏ ꯑꯅꯤꯁꯨ ꯀꯔꯤꯅ ꯐꯅꯤ ꯍꯥꯏꯗꯨ ꯈꯟꯅꯔꯒ ꯊꯕꯛ ꯁꯨꯕ ꯑꯗꯨꯃꯛ ꯆꯠꯈꯤꯔꯝꯃꯤ꯫ ꯍꯜꯂꯛꯄꯒꯤ ꯂꯝꯕꯤꯗ ꯊꯥꯅꯤꯜꯗꯣ ꯑꯁꯨꯝ ꯂꯥꯛꯄꯗ ꯅꯍꯥꯟ ꯃꯈꯩ ꯂꯩꯅꯥꯅ ꯃꯥꯕꯨ ꯍꯦꯛ ꯍꯦꯛ ꯉꯥꯏꯕ ꯃꯐꯝ ꯌꯧꯔꯛꯄꯗ ꯂꯩꯅꯥꯗꯤ ꯂꯩꯕ ꯎꯔꯝꯗꯕ ꯑꯗꯨꯗ ꯃꯆꯤꯟꯗ ꯇꯞꯅ, "ꯑꯦ, ꯋꯥ ꯃꯦꯟ ꯇꯥꯅ ꯍꯥꯏꯅꯔꯒꯦ ꯈꯜꯂꯀꯥꯟꯁꯤꯗꯅ ꯉꯥꯏꯔꯝꯗ꯭ꯔꯦꯅꯦ꯫" ꯑꯗꯨꯕꯨ ꯀꯔꯣꯝꯗꯒꯤꯅꯣ ꯈꯪꯍꯧꯗ ꯂꯩꯅꯥꯗꯣ ꯃꯔꯨꯝ ꯑꯃꯗꯒꯤ ꯐꯨꯠ ꯂꯥꯎꯅ ꯐꯥꯎꯗꯣꯔꯛꯂꯒ ꯊꯥꯅꯤꯜꯒꯤ ꯇꯨꯡꯗ ꯂꯦꯞꯇꯨꯅ ꯅꯥꯁꯣꯟ ꯄꯤꯛꯅ, "ꯇꯥ ꯊꯥꯅꯤꯜ, ꯎꯗꯦ ꯍꯥꯏꯅ ꯀꯣꯏꯊꯤ ꯊꯤꯔꯤꯗꯨꯕꯨ ꯀꯅꯥꯕꯨꯅꯣ?" "ꯏꯍꯦ, ꯈꯪꯉꯤꯅꯦ꯫" "ꯇꯥ ꯊꯥꯅꯤꯜꯅ ꯌꯦꯡꯂꯤꯗꯨꯕꯨ ꯑꯩꯕꯨꯔꯣ? ꯅꯍꯥꯟ ꯃꯈꯩꯗꯤ ꯑꯩꯕꯨ ꯎꯕ ꯈꯨꯗꯤꯡ ꯍꯩꯅꯗ꯭ꯔꯗꯨꯅ ꯊꯩ ꯊꯩꯗꯅ ꯆꯦꯟꯗꯥꯏꯅꯦ? ꯑꯗꯨꯒ ꯂꯩꯔꯝꯗ꯭ꯔꯁꯨ ꯀꯣꯏꯌꯦꯡꯒ ꯌꯦꯡꯗꯅ꯫ ꯅꯪꯒꯤꯁꯦ ꯅꯍꯥꯟ ꯃꯈꯩ ꯑꯩꯕꯨ ꯅꯨꯡꯗꯤ ꯅꯨꯡꯁꯤꯕꯖꯥꯠꯅꯤ꯫ ꯑꯗ ꯅꯨꯡꯁꯤꯗꯕ ꯁꯥꯕꯒꯤ ꯋꯥ ꯅꯠꯇ꯭ꯔꯣ?" ꯑꯁꯤ ꯍꯥꯏꯅ ꯅꯨꯄꯤꯗꯣ ꯅꯨꯄꯥꯗꯨꯅ ꯋꯥ ꯍꯥꯏꯅꯕ ꯃꯇꯝꯒ ꯑꯃꯠꯇ ꯍꯦꯛ ꯄꯤꯗ ꯃꯥꯅ ꯊꯣꯛꯄ ꯑꯃ ꯕꯦꯗ꯭ꯔꯦꯡ ꯕꯦꯗ꯭ꯔꯦꯡ ꯉꯥꯡꯊꯔꯝꯃꯤ꯫ ꯉꯥꯡꯂꯤꯕ ꯃꯌꯥꯝꯗꯨ ꯇꯥꯕꯗ ꯅꯨꯄꯥꯗꯨꯗꯤ ꯃꯀꯣꯛ ꯆꯤꯛꯄꯅ ꯂꯣꯏꯔꯕꯅꯤ꯫ ꯋꯥꯈꯜꯗꯁꯨ ꯑꯁꯨꯝꯅ ꯈꯜꯂꯝꯃꯤ, "ꯅꯨꯡꯁꯤꯕ ꯀꯥꯏꯅ ꯑꯣꯟꯊꯣꯛꯅ ꯍꯩꯅꯗꯦ ꯍꯥꯏꯁꯦ ꯃꯥꯗꯤ ꯈꯪꯄꯣꯠꯇꯦꯕ꯫ ꯃꯁꯤ ꯐꯥꯎꯕ ꯇꯧꯁꯤꯟꯅꯒꯦ ꯈꯟꯕꯁꯤꯗ ꯊꯣꯛ ꯁꯥꯎꯅꯤꯡꯗꯅ ꯋꯥꯂꯪ ꯑꯃꯠꯇ ꯍꯥꯏꯔꯝꯗ ꯆꯠꯈꯤꯅꯤ ꯈꯪꯗ꯭ꯔꯤ꯫" ꯋꯥꯈꯜꯗ ꯑꯗꯨꯝꯅ ꯈꯟꯖꯕꯒꯤ ꯋꯥꯅꯤ, ꯃꯆꯤꯟꯅ ꯊꯣꯛꯅꯗꯤ ꯍꯥꯏꯕ ꯉꯝꯕ ꯅꯠꯇꯦ꯫ ꯑꯗꯨꯒꯤꯁꯨ ꯃꯊꯛꯇ ꯉꯁꯥꯏ ꯃꯇꯥꯎꯅ ꯊꯦꯝ ꯊꯦꯝꯗꯅ ꯂꯣꯏꯅꯧ, ꯅꯨꯄꯤꯗꯤ ꯊꯦꯝꯂꯗꯤ ꯑꯗꯨꯃꯛ ꯄꯪꯊꯕꯅꯤ ꯍꯥꯏꯕꯗꯨ ꯅꯤꯡꯁꯤꯡꯂꯛꯂꯝꯃꯤ꯫ ꯑꯗꯨꯅ ꯃꯗꯨ ꯍꯦꯛꯇ ꯌꯦꯡꯂꯒꯦ ꯈꯟꯅ, "ꯂꯩꯅꯥ, ꯑꯩ ꯋꯥ ꯍꯥꯏꯒꯦꯁꯦ꯫" ꯃꯆꯤꯟ ꯂꯦꯞꯂꯝꯗꯕꯤ ꯅꯨꯄꯤꯗꯨꯁꯨ ꯅꯨꯄꯥꯗꯨꯅ ꯋꯥ ꯍꯥꯏꯒꯦ ꯍꯥꯏꯕꯗꯨꯗ ꯅꯣꯛꯃꯤ ꯅꯣꯛꯃꯤ ꯇꯧꯗꯨꯅ, "ꯍꯣꯏ, ꯌꯥꯅꯤ꯫ ꯀꯩ ꯋꯥꯅꯣ?" "ꯅꯪꯅ ꯂꯝꯕꯤꯗ ꯁꯨꯃꯥꯏꯅ ꯅꯨꯡꯇꯤꯒꯤ ꯉꯥꯏꯔꯝꯕꯁꯦ ꯐꯖꯗꯦ꯫" "ꯑꯣ, ꯑꯗꯨ ꯑꯣꯏꯔꯗꯤ ꯅꯣꯏꯒꯤ ꯌꯨꯝꯗ ꯑꯣꯏꯅ ꯉꯥꯏꯔꯝꯃꯣ ꯍꯥꯏꯔꯣ?" "ꯑꯁ, ꯑꯗꯨ ꯍꯥꯏꯕ ꯅꯠꯇꯦꯕ꯫ ꯑꯩꯅ ꯍꯥꯏꯁꯦ ꯑꯃꯨꯛꯇ ꯇꯥꯈꯣ, ꯀꯩꯗꯧꯒꯦ?" "ꯍꯥꯏꯔꯣ, ꯍꯥꯏꯔꯣ, ꯇꯥꯔꯒꯦ꯫" ꯑꯁꯤ ꯍꯥꯏꯅ ꯂꯩꯅꯥꯗꯣ ꯌꯥꯝꯅ ꯈꯣꯏꯖꯪꯅ ꯊꯥꯅꯤꯜꯅ ꯍꯥꯏꯗꯧꯔꯤꯕ ꯋꯥꯗꯣ ꯇꯥꯔꯒꯦ ꯍꯥꯏꯕꯒꯤ ꯃꯇꯥꯒꯨꯝ ꯉꯥꯏꯗꯨꯅ ꯂꯩ꯫ ꯊꯥꯅꯤꯜꯗꯨ ꯉꯁꯥꯏ ꯃꯈꯩꯗꯤ ꯍꯥꯏꯕ ꯉꯝꯅꯤ ꯈꯟꯅ ꯂꯥꯛꯄꯅꯤ, ꯑꯗꯨꯕꯨ ꯃꯀ꯭ꯂꯥꯞ ꯑꯗꯣ ꯊꯛ ꯊꯛ ꯑꯁꯨꯝ ꯅꯤꯛꯂꯛꯄꯅ ꯋꯥ ꯉꯥꯡꯕ ꯐꯥꯎꯕ ꯉꯝꯗ ꯂꯩꯅꯥꯗ ꯀꯤꯔꯨꯞ ꯀꯤꯔꯨꯞ ꯌꯦꯡꯗꯨꯅ ꯂꯠ ꯂꯠ ꯇꯧꯗꯨꯅ ꯂꯩꯈꯤꯔꯝꯃꯤ꯫ ꯃꯇꯧꯗꯨꯗ ꯂꯩꯅꯥꯗꯣ ꯅꯣꯛꯅꯤꯡꯕꯗꯨ ꯈꯥꯡꯖꯤꯟꯕ ꯉꯝꯗ ꯍꯥꯏꯐꯦꯠ ꯃꯆꯤꯟꯗꯣ ꯃꯦꯟꯕꯣꯏ ꯀꯩꯕꯣꯏ ꯇꯧꯗꯨꯅ ꯅꯣꯛꯂꯒ, "ꯀꯩꯅꯣ ꯑꯗꯨ ꯄꯥꯈꯠꯂꯤꯗꯨꯅ? ꯑꯩꯅ ꯀꯩꯁꯨ ꯐꯥꯒꯦ ꯍꯥꯏꯔꯣꯏꯀꯣ?" "ꯑꯗꯨꯒꯤ ꯅꯠꯇꯦꯗ, ꯅꯪꯒ ꯑꯩꯒ ꯀꯣꯏꯅꯔꯁꯦ ꯍꯥꯏꯒꯦ ꯇꯧꯕꯅꯦ꯫" "ꯍꯥ? ꯑꯁꯦꯡꯕ꯭ꯔꯣ? ꯀꯩꯅꯣ ꯍꯥꯏꯁꯤꯕꯣ? ꯑꯩꯅ ꯇꯥꯔꯤꯁꯤꯕꯨ ꯃꯪꯂꯣ ꯇꯥꯏꯕꯪꯂꯣ?" "ꯃꯪ ꯅꯠꯇꯦ, ꯇꯥꯏꯕꯪꯅꯦ꯫" "ꯍꯣꯏ ꯏꯃꯥ, ꯑꯩ ꯍꯔꯥꯎꯕꯅ ꯁꯤꯔꯦꯗ!" ꯑꯁꯤ ꯍꯥꯏꯔꯒ ꯍꯦꯛꯇ ꯃꯁꯥꯗꯣ ꯍꯔꯥꯎꯃꯟꯗꯅ ꯐꯤꯡ ꯐꯤꯡ ꯆꯣꯡꯂꯒ ꯃꯌꯨꯝ ꯇꯝꯅ ꯆꯦꯟꯈꯤꯔꯝꯃꯤ꯫ ꯃꯇꯝꯗꯨꯗ ꯊꯥꯅꯤꯜꯗ ꯇꯞꯅ ꯁꯣꯔ ꯑꯃ ꯁꯥꯡꯅ ꯍꯣꯟꯗꯣꯛꯂꯒ, "ꯑꯩꯕꯨ ꯑꯁꯤꯕꯨ ꯀꯌꯥꯝ ꯀꯨꯏꯅ ꯁꯨꯃꯥꯏꯅ ꯂꯣꯏꯅꯗꯧꯔꯤꯕꯅꯣꯅꯦ? ꯍꯦ ꯅꯣꯡꯗꯝꯕ!" ꯑꯁꯤ ꯍꯥꯏꯔꯒ ꯊꯥꯅꯤꯜ ꯑꯇꯤꯌꯥꯗ ꯃꯃꯥꯏꯗꯨ ꯌꯦꯡꯈꯠꯂꯒ ꯃꯈꯨꯠ ꯈꯨꯗꯣꯝꯕꯤꯗꯨꯅ "ꯐꯠꯃꯟꯗꯦꯀꯣ" ꯍꯥꯏꯒꯨꯝ ꯑꯃꯨꯛꯇꯪ ꯄꯦꯟꯗꯅ ꯌꯦꯡꯂꯝꯂꯒ ꯃꯌꯨꯝꯗ ꯑꯗꯨꯃꯛ ꯍꯟꯈꯤꯔꯝꯃꯤ꯫ ꯑꯁꯣꯝꯗꯅ ꯂꯩꯅꯥꯅ ꯃꯃꯤꯠ ꯃꯅꯥ ꯑꯣꯟꯗꯈꯩ ꯆꯦꯜꯂꯛꯂꯤꯕꯗꯨ ꯎꯕꯗ ꯃꯃꯥ ꯏꯕꯦꯝꯃ ꯇꯣꯝꯕꯤꯅ ꯄꯥꯈꯠꯅ, "ꯍꯥꯏ ꯍꯥꯏ, ꯇꯨꯔꯤꯅꯦ ꯅꯪꯕꯣ! ꯅꯃꯤꯠ ꯅꯅꯥꯗꯨ ꯑꯣꯜꯂꯒ ꯇꯞꯅ ꯏꯪꯅ ꯂꯥꯛꯄ ꯌꯥꯗ꯭ꯔꯅꯦ?" "ꯍꯥ, ꯍꯥꯏ꯫ ꯑꯁ, ꯏꯃꯥ, ꯑꯩ ꯍꯔꯥꯎꯃꯟꯗꯅꯅꯦ, ꯃꯊꯣꯡ ꯑꯝꯇ ꯈꯪꯗꯒꯩ ꯍꯦꯛꯇ ꯆꯦꯜꯂꯛꯏꯅꯦ꯫" "ꯏꯆꯥꯅ ꯑꯗꯨꯛ ꯍꯔꯥꯎꯔꯤꯕꯨ ꯀꯩꯒꯤꯅꯣꯅꯦ?" "ꯍꯣ, ꯅꯌꯥ ꯅꯨꯄꯥꯗꯣ꯫" "ꯀꯅꯥꯅꯣꯅꯦ?" "ꯑꯁ, ꯍꯣ, ꯑꯩꯅ ꯌꯥꯝꯅ ꯇꯥꯟꯅꯖꯕ ꯃꯃꯥꯡ ꯂꯩꯀꯥꯏꯒꯤ ꯇꯥ ꯊꯥꯅꯤꯜꯗꯣ꯫" "ꯑꯗꯨ ꯀꯩꯗꯧꯔꯕ?" "ꯍꯣ, ꯑꯗꯨꯅꯅꯦ, ꯑꯩꯈꯣꯏ ꯑꯅꯤ ꯀꯣꯏꯅꯔꯁꯦ ꯍꯥꯏꯔꯛꯏꯕ꯫" ꯂꯩꯅꯥ ꯃꯃꯥꯗ ꯍꯥꯏꯈꯩ ꯍꯥꯏꯗꯣꯛꯂꯨꯔꯒ ꯑꯃꯨꯛ ꯏꯀꯥꯏꯔꯛꯂ ꯃꯥꯜꯂꯦ꯫ ꯑꯃꯨꯛ ꯍꯧ ꯊꯥꯗꯅ ꯏꯃꯨꯡ ꯂꯣꯝꯗ ꯆꯦꯟꯁꯤꯟꯈꯤꯔꯝꯃꯤ꯫ "ꯍꯥꯏ, ꯅꯪꯕꯨ ꯇꯞꯅ ꯆꯠꯂꯨꯅꯦ, ꯑꯃꯨꯛ ꯇꯨꯁꯤꯟꯕ ꯇꯥꯔꯦꯅꯦꯍꯦ꯫" "ꯏꯀꯥꯏꯗꯅꯒꯁꯨ ꯇꯧꯔꯤ ꯃꯥꯜꯂꯦꯅꯦ꯫ ꯊꯥꯅꯤꯜꯅꯦ ꯍꯥꯏꯕ꯫ ꯌꯥꯏ, ꯀꯥꯏꯗꯦ꯫ ꯃꯗꯨꯒꯤ ꯑꯉꯥꯡꯗꯣ ꯌꯥꯝꯅ ꯐꯕꯅꯤꯅꯦ꯫ ꯃꯃꯥ ꯃꯄꯥ ꯉꯟꯅ ꯀꯥꯏꯅꯈꯤꯕꯒꯤ ꯋꯥꯗꯅꯤ꯫ ꯁꯦꯝꯕ ꯊꯣꯛꯇꯧꯕ ꯑꯉꯥꯡꯅꯤ꯫" ꯃꯗꯨ ꯍꯥꯏꯅ ꯇꯣꯝꯕꯤꯗꯣ ꯃꯨꯔꯨꯝ ꯃꯨꯔꯨꯝ ꯁꯣꯟꯗꯨꯅ ꯂꯩꯔꯤꯉꯩꯗ, ꯊꯕꯛ ꯆꯠꯊꯣꯛꯂꯨꯔꯒ ꯍꯟꯖꯤꯜꯂꯛꯄ ꯃꯄꯨꯔꯣꯏꯕꯅ ꯅꯥꯔꯣꯟꯗ ꯆꯪꯁꯤꯜꯂꯛꯂꯒ ꯅꯥꯀꯣꯡ ꯃꯌꯥꯗ, "ꯀꯅꯥꯅꯣꯅꯦ ꯁꯦꯝꯕ ꯊꯣꯛꯀꯅꯤ ꯍꯥꯏꯔꯤꯕꯣ?" "ꯍꯩꯃꯥ! ꯈꯪꯉꯤꯅꯦꯍꯦ! ꯃꯄꯥ ꯅꯪꯁꯤꯗꯤꯕ! ꯑꯍꯜ ꯑꯣꯏꯔ ꯑꯣꯏꯔꯒ ꯃꯊꯣꯡ ꯂꯥꯏ ꯃꯆꯥꯗꯦꯗ꯫ ꯑꯣ, ꯑꯩꯁꯤ ꯃꯊꯣꯡ ꯆꯥꯗ꯭ꯔꯦ ꯍꯥꯏꯅ ꯅꯍꯥ ꯑꯃ ꯊꯤꯔꯤꯕ ꯅꯠꯇ꯭ꯔꯣ? ꯑꯁ, ꯃꯥꯏꯗ! ꯑꯣꯟꯊꯣꯛ ꯑꯣꯟꯊꯣꯛꯄ꯫ ꯍꯅꯨꯊꯪꯗ ꯃꯤꯅ ꯇꯥꯔꯒ ꯐꯖꯗꯕ ꯋꯥꯉꯥꯡꯁꯦ ꯍꯦꯛꯇ ꯇꯧꯔꯛꯏ꯫ ꯍꯣ, ꯅꯆꯥꯅꯨꯄꯤꯒꯤ ꯑꯐꯕ ꯏꯌꯥ ꯑꯃ ꯐꯪꯉꯦ, ꯑꯗꯨꯒꯤ ꯁꯦꯝꯕ ꯊꯣꯛꯀꯅꯤ ꯍꯥꯏꯔꯝꯕꯅꯤ꯫ ꯀꯅꯥꯅꯣꯅꯦ? ꯍꯣ, ꯃꯃꯥꯡ ꯂꯩꯀꯥꯏꯒꯤ ꯊꯥꯅꯤꯜ ꯍꯥꯏꯕ ꯑꯉꯥꯡꯗꯨꯅꯤ꯫ ꯑꯦ, ꯃꯗꯨꯗꯤ ꯃꯃꯥ ꯃꯄꯥꯁꯨ ꯂꯩꯇ꯭ꯔꯒꯨꯝ ꯇꯧꯗꯥꯏꯅꯦ? ꯃꯈꯨꯔꯥ ꯃꯟꯗꯣꯟꯒ ꯂꯩꯃꯤꯟꯅꯔꯝꯕ ꯑꯗꯨꯁꯨ ꯍꯧꯖꯤꯛꯇꯤ ꯃꯇꯣꯝꯇ ꯂꯩꯕ ꯉꯝꯂꯦꯅ ꯃꯇꯣꯝꯇ ꯂꯩꯒꯨꯝ ꯇꯧꯗꯥꯏꯅꯦ? ꯍꯣꯏ, ꯃꯇꯣꯝꯇ ꯂꯩ ꯍꯥꯏꯒꯨꯝ ꯇꯧꯕꯅꯤ꯫ ꯃꯗꯨꯗꯗꯤ ꯏꯆꯥꯅꯨꯄꯤ ꯊꯥꯖꯕꯗꯤ ꯄꯥꯝꯈꯤꯗ꯭ꯔꯦꯗ꯫ ꯀꯩꯅꯣ ꯍꯥꯏꯕꯤꯔꯤꯕꯗꯨꯕꯣ? ꯅꯆꯥꯅꯨꯄꯤꯅ ꯇꯥꯔꯕꯗꯤ ꯆꯔꯥ ꯑꯃꯨꯛ ꯍꯦꯟꯒꯦ ꯍꯥꯏꯔꯔꯅꯤ꯫ ꯑꯗꯨꯒ ꯅꯨꯄꯥ ꯃꯆꯥꯗꯣ ꯃꯇꯣꯝꯇ ꯂꯩꯖꯩ ꯍꯥꯏꯕꯒꯤ ꯋꯥꯅꯤ꯫ ꯁꯨꯕ ꯅꯣꯝꯕ ꯀꯜꯂꯤ, ꯁꯦꯝꯕ ꯊꯣꯛꯀꯅꯤ ꯀꯩꯅꯣ꯫ ꯑꯩꯈꯣꯏꯅ ꯑꯉꯝꯕ ꯁꯦꯝꯕꯤꯔꯒ ꯅꯨꯡꯉꯥꯏꯅ ꯂꯩꯖꯁꯅꯤ ꯀꯩꯅꯣ꯫ ꯏꯁ, ꯃꯃꯥ ꯅꯪꯗꯤ ꯈꯨꯃꯥꯡ ꯑꯣꯟꯊꯣꯛꯅ ꯆꯥꯎꯁꯤꯜꯂꯝꯂꯦꯗꯅ꯫ ꯍꯣ, ꯇꯧꯗ ꯌꯥꯔꯤꯕꯣ, ꯏꯆꯥꯅꯨꯄꯤꯁꯦ ꯃꯇꯣꯝꯇꯅꯦ꯫ ꯑꯁꯣꯏ ꯑꯉꯥꯝ ꯊꯣꯛꯄ ꯌꯥꯕ ꯅꯠꯇꯦ꯫ ꯑꯗꯨꯅ ꯀꯅꯥꯅꯣ ꯀꯔꯤꯅꯣ ꯍꯥꯏꯅ ꯊꯤꯗ ꯌꯥꯄꯣꯟꯇꯤꯌꯦ꯫ ꯉꯥꯏꯈꯣꯅꯦ, ꯏꯃꯨꯡꯒꯤ ꯐꯤꯕꯝ ꯆꯥꯗ꯭ꯔꯤꯗꯨꯅ ꯀꯝꯗꯧꯕ? ꯑꯁ, ꯃꯗꯨꯗꯤ ꯊꯣꯏꯅ ꯂꯨꯕ ꯅꯠꯇꯦ ꯍꯥꯏꯔꯃꯛꯇꯗ, ꯃꯁꯥꯕꯨ ꯑꯣꯛꯇ ꯁꯤꯡꯗ ꯌꯥꯎꯗ꯭ꯔꯕ, ꯏꯆꯥꯅꯨꯄꯤꯕꯨ ꯂꯨꯅ ꯇꯧꯕꯤꯕ, ꯑꯗꯨꯒ ꯏꯆꯥꯅꯨꯄꯤꯅꯕꯨ ꯄꯥꯝꯖꯕ ꯑꯣꯏꯔꯗꯤ ꯌꯥꯔꯦ ꯀꯩꯅꯣ꯫ ꯏꯃꯨꯡꯒꯤ ꯋꯥꯗꯤ ꯊꯣꯏꯗꯣꯛꯇꯦꯗ꯫ ꯏꯆꯥꯅꯨꯄꯤꯒꯤꯅꯤ ꯍꯥꯏꯅ ꯑꯩꯈꯣꯏꯅ ꯄꯩꯁꯤꯜꯂꯤꯕ ꯃꯌꯥꯝꯁꯤꯅ ꯃꯆꯥ ꯃꯁꯨ ꯁꯨꯔꯣꯟ ꯐꯥꯎꯕꯅꯦ ꯂꯦꯝ ꯄꯥꯅ ꯀꯣꯟꯅꯗꯧꯕꯁꯤꯗꯕꯨ꯫ ꯑꯗꯨꯕꯨꯗꯤ ꯆꯨꯝꯕ꯫ ꯑꯗ ꯃꯤꯒꯤ ꯃꯃꯥꯡꯗ ꯃꯤꯅ ꯑꯩꯈꯣꯏꯒꯤ ꯆꯥꯕ ꯊꯥꯛꯄꯤꯒꯗꯕ ꯅꯠꯇꯦꯗ꯫ ꯃꯤꯅ ꯀꯔꯤ ꯈꯟꯈꯤꯅꯤ ꯀꯤꯔꯤꯉꯩꯗ ꯏꯆꯥꯅꯨꯄꯤꯅ ꯅꯨꯡꯇꯤ ꯅꯨꯃꯤꯠ ꯈꯨꯗꯤꯡꯒꯤ ꯀꯞ ꯀꯞꯇꯅ ꯂꯦꯟꯕꯗꯨꯕꯨ ꯃꯈꯣꯏ ꯃꯄꯥꯕꯨ ꯌꯦꯡꯗꯨꯅ ꯂꯩꯕ ꯉꯝꯒꯗ꯭ꯔꯣ? ꯍꯩꯁ, ꯃꯗꯨꯃꯗꯤ ꯑꯩ ꯉꯝꯂꯣꯏꯀꯣ꯫ ꯑꯗꯨꯅꯤ꯫ ꯑꯗꯨꯅ ꯅꯆꯥꯅꯨꯄꯤꯅ ꯄꯥꯝꯖꯕ ꯑꯁꯤꯗ ꯁꯨꯝ ꯂꯩꯍꯟꯕꯤꯔꯁꯤ꯫ ꯃꯤ ꯊꯣꯏꯅ ꯐꯠꯇꯕꯁꯨ ꯅꯠꯇꯕꯅꯤꯅ꯫ ꯍꯣꯏ, ꯍꯣꯏ꯫ ꯑꯁꯤ ꯍꯥꯏꯅ ꯑꯆꯧꯕꯗ ꯃꯥꯅ ꯀꯌꯥ ꯄꯥꯝꯐꯥꯠꯇ꯭ꯔꯁꯨ ꯃꯆꯥꯅꯨꯄꯤꯒꯤ ꯑꯅꯤꯡꯕꯗꯗꯤ ꯌꯦꯠꯄꯤꯔꯔꯣꯏ ꯈꯟꯅ ꯑꯗꯨꯃꯛ ꯌꯥꯊꯣꯛꯂꯝꯃꯤ꯫ ꯑꯣꯟꯊꯣꯛꯅ ꯈꯨꯃꯥꯡ ꯆꯥꯎꯁꯤꯟꯈ꯭ꯔꯕ ꯏꯃꯨꯡ ꯍꯥꯏꯗꯨꯅꯤ꯫ ꯃꯆꯥꯅꯨꯄꯤꯒ ꯄꯨꯛꯅꯤꯡꯒꯤ ꯋꯥ ꯐꯣꯡꯗꯣꯛꯅꯕꯗ ꯉꯥꯏꯔꯤꯕꯗꯨ ꯋꯥ ꯈꯪꯂꯤꯅꯤ ꯍꯥꯏꯅ ꯃꯆꯥꯅꯨꯄꯤꯗ ꯃꯈꯣꯏꯒ ꯋꯥꯔꯤ ꯁꯥꯒꯦ, ꯅꯨꯄꯥꯗꯨ ꯌꯨꯝ ꯑꯁꯤꯗ ꯄꯨꯔꯛꯎ ꯍꯥꯏꯅ ꯍꯥꯏꯔꯝꯃꯤ꯫ ꯂꯩꯅꯥꯁꯨ ꯃꯥꯅꯒ ꯍꯦꯟꯅ ꯄꯥꯝꯖꯗꯨꯅ ꯂꯩꯕꯒ ꯃꯃꯥ ꯃꯄꯥꯅꯁꯨ ꯋꯥꯃꯥꯡ ꯌꯥꯁꯤꯜꯂꯛꯄ ꯑꯗꯨꯗ ꯃꯥꯗꯤ ꯏꯔꯨꯖꯅꯤꯡꯂꯤꯉꯩꯗ ꯊꯣꯡꯒ꯭ꯔꯥ ꯇꯦꯛꯂꯛꯄꯒ ꯃꯄꯥ ꯆꯥꯅꯩ ꯍꯥꯏꯕꯗꯣ ꯇꯧꯔꯝꯃꯤ꯫ ꯍꯔꯥꯎ ꯍꯔꯥꯎꯅ ꯍꯥꯏꯒꯦ ꯍꯥꯏꯅ ꯄꯥꯎꯗꯨ ꯊꯥꯅꯤꯟꯗ ꯇꯝꯂꯝꯃꯤ꯫ ꯄꯥꯎꯗꯨ ꯇꯥꯕꯗ ꯅꯨꯄꯥꯗꯨꯗꯤ ꯈꯪꯄ꯭ꯔꯦꯛ ꯍꯦꯛ ꯈꯪꯅ, "ꯀꯩꯅꯣ ꯍꯥꯏꯗꯨꯕꯣ? ꯈꯪꯅꯕꯗ ꯉꯥꯏꯔꯤ, ꯀꯃꯥꯏꯅ ꯅꯣꯏꯒꯤ ꯑꯍꯜꯁꯤꯡꯒ ꯋꯥꯔꯤ ꯁꯥꯗꯧꯔꯤꯕꯅꯣ?" "ꯑꯁ, ꯀꯩꯁꯨ ꯀꯥꯏꯗꯦꯁꯦ꯫ ꯍꯌꯦꯡꯁꯦ ꯑꯌꯨꯛ ꯉꯟꯅ ꯍꯦꯛꯇ ꯂꯥꯛꯂꯣ꯫ ꯑꯗꯨꯒ ꯃꯣꯏꯅ ꯀꯔꯤ ꯍꯥꯏꯅꯤꯡꯂꯤ ꯍꯥꯏꯗꯨꯁꯨ ꯇꯥꯊꯣꯛꯂꯣ꯫ ꯑꯗꯨꯒ ꯇꯥ ꯊꯥꯅꯤꯜꯒꯤ ꯑꯄꯥꯝꯕꯗꯨꯁꯨ ꯀꯣꯛ ꯍꯥꯏꯔꯣ, ꯀꯩꯗꯧꯒꯦ?" "ꯑꯁ, ꯑꯩ ꯉꯝꯃꯣꯏꯃꯦ꯫ ꯅꯣꯏ ꯏꯃꯥ ꯄꯥꯕꯍꯣꯏꯗ ꯃꯇꯝ ꯈꯔ ꯂꯩꯔꯒ ꯎꯅꯒꯦ ꯍꯥꯏꯔꯛꯑꯦꯅ ꯅꯪꯅ ꯈꯔ ꯁꯦꯡꯗꯣꯛꯑꯣ, ꯀꯩꯗꯧꯔꯒꯦ?" "ꯂꯥꯛꯇꯕ ꯌꯥꯔꯣꯏꯀꯣ꯫ ꯑꯩꯗꯤ ꯅꯪ ꯁꯣꯏꯗꯅ ꯂꯥꯛꯀꯅꯤ ꯍꯥꯏꯗꯣꯛꯈ꯭ꯔꯕꯅꯦ꯫ ꯑꯗꯨꯅ ꯂꯥꯛꯇꯕꯒꯅꯦ ꯌꯥꯔꯣꯏ ꯍꯥꯏꯔꯤꯁꯤꯅꯤ꯫ ꯍꯦꯛ ꯂꯥꯛꯇ꯭ꯔꯕꯗꯤ ꯑꯩꯗꯤꯅꯦ ꯅꯌꯨꯝꯗ ꯂꯥꯛꯂꯒ ꯍꯦꯛꯇ ꯁꯣꯔꯣ ꯁꯣꯔꯣ ꯆꯤꯡꯖꯅꯤ꯫" ꯊꯥꯅꯤꯜ ꯂꯩꯅꯥꯒꯤ ꯃꯤꯍꯨꯟ ꯂꯥꯛꯍꯨꯟ ꯁꯣꯅꯣ ꯊꯨꯡꯕꯗꯨ ꯈꯪꯕꯅ ꯎꯄꯥꯏ ꯂꯩꯇ ꯇꯟꯗꯦ ꯃꯥꯟꯗꯦ ꯇꯧꯗꯨꯅ, "ꯍꯣꯏꯁꯦ, ꯂꯥꯛꯂꯒꯦ꯫" "ꯐꯔꯦ, ꯑꯗꯨꯗꯤ ꯑꯩꯁꯨ ꯍꯟꯈ꯭ꯔꯒꯦ꯫ ꯍꯌꯦꯡ ꯉꯟꯅ ꯂꯥꯛꯎꯀꯣ, ꯑꯩ ꯆꯠꯂꯦ꯫" ꯑꯁꯤ ꯍꯥꯏꯅ ꯂꯩꯅꯥꯗꯨꯗꯤ ꯃꯥꯅ ꯊꯣꯛꯄ ꯑꯃ ꯏꯔꯥꯡ ꯐꯅ ꯋꯥꯈꯜ ꯅꯨꯡꯉꯥꯏꯅ ꯃꯌꯨꯝꯗ ꯍꯟꯈꯤꯔꯝꯃꯤ꯫ ꯊꯥꯅꯤꯟꯗꯤ ꯂꯩꯅꯥꯅ ꯍꯦꯛ ꯃꯤꯠꯌꯦꯡꯒꯤ ꯋꯥꯡꯃ ꯂꯥꯟꯈꯤꯕꯒ ꯏ ꯀꯥꯅ, "ꯈꯪꯅꯤ, ꯃꯗꯨꯒꯤ ꯊꯦꯝꯕꯨꯡ ꯍꯥꯏꯗꯣ ꯃꯥꯅ ꯊꯣꯛꯍꯜꯂꯤꯕ ꯉꯥꯛꯇꯅꯦꯕ꯫ ꯃꯥ ꯍꯥꯟꯅ ꯍꯥꯠꯂꯒ ꯐꯒꯗꯕꯅꯤ, ꯂꯩꯔꯝꯁꯅꯣꯕ ꯃꯥ꯫" ꯑꯁꯤ ꯍꯥꯏꯅ ꯊꯥꯅꯤꯜꯗꯣ ꯁꯣꯔ ꯐꯨꯏꯅ ꯐꯨꯏꯅ ꯍꯣꯟꯗꯨꯅ ꯊꯦꯝꯕꯨꯡꯒꯤ ꯃꯌꯨꯝ ꯇꯝꯅ ꯆꯠꯈꯤꯔꯝꯃꯤ꯫ ꯃꯈꯣꯏꯒꯤ ꯁꯨꯃꯥꯡ ꯍꯦꯛ ꯌꯧꯕꯒ ꯃꯈ꯭ꯋꯥꯡꯒ ꯃꯦꯠꯂꯒ ꯏꯃꯨꯡꯂꯣꯝꯗ ꯑꯣꯟꯁꯤꯜꯂꯒ ꯈꯣꯟꯗꯨ ꯀꯟꯅ ꯀꯟꯅ ꯍꯦꯛꯇ ꯂꯥꯎꯔꯒ ꯀꯧꯔꯝꯃꯤ꯫ "ꯊꯦꯝꯕꯨꯡ! ꯊꯦꯝꯕꯨꯡ! ꯍꯣ ꯊꯦꯝꯕꯨꯡ! ꯅꯪꯕꯨ ꯈꯨꯝꯗ꯭ꯔꯤꯗꯨꯕꯨ ꯁꯤꯔꯕꯣ? ꯈꯨꯝꯗ꯭ꯔꯕꯅꯤꯅ ꯀꯨ ꯊꯥꯡꯅꯕ ꯃꯤ ꯀꯧꯔꯒꯦ꯫" ꯊꯦꯝꯕꯨꯡꯗꯨ ꯏꯃꯨꯡꯗꯒꯤ ꯈꯣꯟ ꯀꯜꯂꯞꯅ ꯑꯗꯨꯃꯛ ꯈꯨꯝꯂꯛꯂꯝꯃꯤ꯫ "ꯇꯥꯏꯍꯦ! ꯈꯨꯝꯅꯕ ꯇꯟꯖꯥꯗꯤ ꯄꯤꯗꯅ ꯁꯣꯔ ꯁꯠꯇꯕ ꯃꯈꯩ ꯀꯧꯔꯒ ꯈꯨꯝꯗ꯭ꯔꯗꯤ ꯀꯨ ꯄꯨꯔꯛꯂꯒꯦ ꯀꯥꯏꯅ꯫ ꯍꯥ? ꯍꯣ, ꯇꯥꯔꯗꯤꯅꯦ, ꯃꯄꯥꯟꯗ ꯌꯥꯝ ꯊꯨꯅ ꯑꯝꯇ ꯊꯣꯛꯂꯛꯑꯣ꯫" ꯊꯦꯝꯕꯨꯡꯁꯨ ꯊꯥꯅꯤꯜꯒꯤ ꯁꯞꯇ꯭ꯔꯗꯣ ꯏꯃꯨꯡꯗ ꯂꯩꯕ ꯉꯝꯗ ꯄꯔꯞ ꯄꯔꯞ ꯊꯣꯛꯂꯛꯂꯒ, "ꯀꯔꯤ ꯑꯃꯨꯛ ꯇꯧꯔꯒꯦ? ꯁꯞꯇ꯭ꯔꯅꯤꯅ ꯃꯃꯥ ꯑꯇꯣꯝꯕꯤꯅ ꯃꯆꯥ ꯄꯣꯛꯇꯕꯗ ꯇꯧꯕ ꯁꯞꯇ꯭ꯔꯁꯤ ꯃꯉꯥꯏꯅꯦ꯫ ꯏꯕꯣ, ꯅꯪ ꯑꯩꯒꯤ ꯈꯨꯠꯇ ꯂꯥꯟꯕ ꯁꯣꯏꯔꯔꯣꯏ꯫ ꯀꯔꯤ ꯋꯥꯅꯣꯅꯦ? ꯍꯦꯛ ꯂꯥꯛꯄꯒ ꯂꯥꯟꯕꯤꯕꯒꯤ ꯋꯥ ꯍꯥꯟꯅ ꯍꯥꯏꯔꯛꯂꯤꯁꯤꯅ? ꯍꯧꯖꯤꯛꯇꯤ ꯐꯖꯔꯦꯗꯅ꯫ ꯑꯗꯨꯅꯅꯦ ꯅꯪꯉꯣꯟꯗ ꯑꯣꯏꯅ ꯇꯥꯏꯅꯕ ꯂꯥꯛꯏꯁꯦ꯫ ꯀꯔꯤꯅꯣ ꯃꯔꯤ ꯃꯈꯣꯡ ꯏꯁꯝ ꯁꯝꯅꯗꯕ ꯋꯥ ꯉꯥꯛꯇ? ꯋꯥꯗꯣ ꯃꯦꯟ ꯇꯥꯅ ꯑꯃꯨꯛꯇꯗꯤ ꯍꯥꯏꯌꯨ, ꯀꯩꯗꯧꯒꯦ? ꯍꯣ ꯂꯩꯅꯥꯗꯣ, ꯀꯣꯏꯅꯕꯗ ꯉꯥꯏꯔꯤꯗꯅ, ꯑꯗꯨ ꯀꯩꯗꯧꯔꯕ? ꯅꯠꯇꯦ, ꯃꯥꯅꯒ ꯆꯦꯜꯂꯁꯤ ꯍꯥꯏꯔꯛꯂꯕ꯭ꯔꯕ, ꯍꯥ? ꯑꯁ, ꯑꯗꯨ ꯑꯣꯏꯔꯗꯤ ꯇꯥꯟ ꯆꯥꯔꯤꯅꯦ꯫ ꯃꯥꯗꯤ ꯃꯔꯜ ꯃꯊꯨꯝꯒ ꯌꯥꯝ ꯂꯩꯗꯥꯏꯅꯦ? ꯑꯗꯨ ꯀꯣꯛ ꯂꯧꯁꯤꯜꯂꯨ ꯀꯩꯅꯣꯅꯦ꯫ ꯑꯗꯨ ꯑꯣꯏꯔꯗꯤ ꯅꯪ ꯊꯕꯛ ꯑꯃꯇ ꯁꯨꯗꯕꯤꯗ ꯈꯣꯡꯒ꯭ꯔꯥꯏ ꯁꯦꯠꯂꯒ ꯆꯥꯔꯗꯝꯅꯦ꯫" ꯊꯥꯅꯤꯜ ꯃꯥꯒꯤ ꯋꯥꯗꯨ ꯇꯥꯕꯗ ꯃꯇꯥꯎꯅ ꯃꯥꯅ ꯊꯣꯛꯄ ꯑꯃ ꯄꯉꯥꯡꯗ ꯉꯥꯡꯂꯛꯂꯤꯕ ꯑꯗꯨꯗ ꯈꯣꯟꯗꯨ ꯀꯜꯂꯞꯅ ꯂꯥꯎꯈꯠꯂꯛꯂꯝꯃꯤ꯫ "ꯃꯤꯊꯤꯟꯖꯩ! ꯅꯪ ꯑꯩꯅ ꯍꯥꯏꯁꯦ ꯇꯥꯒꯦ ꯍꯥꯏꯕ꯭ꯔꯣ? ꯅꯪ ꯅꯇꯣꯝꯗ ꯄꯉꯥꯡꯗ ꯉꯥꯡꯂꯒ ꯂꯩꯒꯦ ꯍꯥꯏꯕ꯭ꯔꯕ? ꯑꯁ, ꯌꯥꯝ ꯁꯥꯎꯔ ꯃꯥꯜꯂꯦ꯫ ꯐꯔꯦ, ꯀꯩꯅꯣ ꯅꯪꯅ ꯍꯥꯏꯅꯤꯡꯉꯤꯗꯣ ꯍꯥꯏꯔꯣ ꯇꯥꯔꯒꯦ꯫" "ꯆꯦꯜꯂꯁꯦ ꯍꯥꯏꯔꯛꯄꯗꯣ ꯑꯣꯏꯔꯗꯤ ꯊꯦꯝꯂꯒ ꯇꯣꯛꯄ ꯌꯥꯕ ꯋꯥꯅꯦ꯫ ꯑꯗꯨꯗꯤ ꯅꯠꯇꯦ꯫ ꯃꯈꯣꯏꯒꯤ ꯑꯍꯜꯁꯤꯡꯅ ꯑꯩꯒ ꯎꯅꯔꯒ ꯋꯥꯔꯤ ꯁꯥꯕ ꯄꯥꯝꯃꯤ꯫" "ꯑꯦ, ꯑꯗꯨꯗꯤ ꯃꯣꯏꯁꯨ ꯊꯨꯖꯤꯟꯃꯟꯗ꯭ꯔꯣ?" "ꯑꯗꯨꯅꯦ, ꯑꯩ ꯍꯌꯦꯡ ꯃꯣꯏꯗ ꯆꯠꯂꯒ ꯃꯣꯏꯒꯤ ꯑꯍꯜꯁꯤꯡꯗ ꯀꯩꯅꯣꯕ ꯍꯥꯏꯗꯣꯏꯁꯦ?" "ꯍꯥ, ꯏꯕꯣ, ꯅꯪꯒꯤ ꯅꯗꯥꯎꯁꯤꯗꯤ ꯌꯥꯏ ꯍꯥꯏꯗꯣꯏꯔꯥ, ꯀꯩꯅꯣꯗ ꯐꯝꯃꯦ ꯍꯥꯏꯗꯣꯏꯔꯥ ꯑꯃꯗꯤ ꯇꯧꯔꯦ꯫ ꯅꯠꯇ꯭ꯔꯒ ꯃꯈꯣꯏ ꯑꯍꯜꯁꯤꯡꯅꯁꯨ ꯅꯪꯕꯨ ꯍꯥꯟꯅ ꯄꯥꯝꯂꯒ ꯂꯩꯔꯝꯕ ꯖꯥꯠ ꯑꯣꯏꯔꯖꯥꯠꯂꯣ? ꯃꯣꯏꯅ ꯅꯪ ꯎꯅꯁꯦ ꯍꯥꯏꯗꯨꯕꯣ?" "ꯑꯁ, ꯈꯪꯗꯦꯗ ꯑꯝꯇ ꯑꯩ꯫ ꯑꯗꯨ ꯑꯗꯥ ꯈꯪꯗꯦ꯫ ꯀꯩꯅꯣ ꯍꯥꯏꯅꯗꯣꯏꯁꯦ ꯈꯟꯕꯗ ꯀꯣꯛꯁꯦ ꯉꯥꯎꯔꯦꯗ꯫" "ꯀꯩꯁꯨ ꯈꯜꯂꯨꯅꯨꯗ꯫ ꯆꯨꯝꯅ ꯏꯃꯨꯡ ꯃꯅꯨꯡꯒꯤ ꯋꯥꯔꯤ ꯋꯥꯇꯥꯏ ꯁꯥꯟꯅꯅꯤꯡꯗꯅ ꯇꯧꯕ ꯑꯣꯏꯔꯝꯕꯁꯨ ꯀꯅꯥꯅ ꯈꯪꯕ꯫ ꯊꯣꯏꯅ ꯂꯨꯁꯤꯟꯅ ꯈꯜꯂꯨꯅꯨꯗ꯫" ꯑꯁꯤ ꯍꯥꯏꯅ ꯊꯦꯝꯕꯨꯡꯅ ꯊꯥꯅꯤꯜꯒꯤ ꯂꯥꯡꯂꯤꯕ ꯄꯨꯛꯅꯤꯡꯗꯨ ꯊꯦꯝꯖꯤꯟꯕꯤꯔꯝꯃꯤ꯫ ꯉꯁꯥꯏ ꯃꯈꯩ ꯇꯧꯐꯝ ꯈꯪꯂꯝꯗꯕꯗꯨ ꯃꯇꯥꯎꯒ ꯋꯥꯔꯤ ꯉꯥꯏꯍꯥꯛ ꯁꯥꯕꯗꯒꯤ ꯊꯥꯅꯤꯜꯗꯨ ꯋꯥꯈꯜꯗꯨ ꯈꯤꯇꯪꯗꯤ ꯌꯥꯡꯊꯣꯛꯄꯗꯧꯅ ꯇꯧꯔꯝꯃꯤ꯫ ꯑꯗꯨꯅ ꯃꯥꯁꯨ ꯇꯞꯊꯔꯛꯂꯒ, "ꯑꯩꯁꯨ ꯁꯥꯎꯅꯤꯡꯕꯒꯤ ꯄꯉꯥꯡ ꯉꯥꯡꯈ꯭ꯔꯦ꯫ ꯑꯁ, ꯑꯗꯨꯒꯤꯕꯨ ꯑꯩ ꯀꯩꯁꯨ ꯈꯟꯗꯦꯗ꯫ ꯐꯔꯦ, ꯑꯗꯨꯗꯤ ꯑꯩꯁꯨ ꯑꯃꯨꯛ ꯍꯥꯏꯗꯣꯛꯈ꯭ꯔꯒꯦ꯫ ꯍꯣꯏ, ꯍꯣꯏ, ꯑꯩ ꯊꯤꯟꯗꯣꯛꯇ꯭ꯔꯦꯀꯣ꯫ ꯌꯥꯔꯦꯗ꯫" ꯑꯁꯤ ꯍꯥꯏꯅ ꯊꯥꯅꯤꯜꯗꯣ ꯃꯈꯨꯠꯅꯁꯨ ꯌꯥꯔꯦ ꯍꯥꯏꯒꯨꯝꯅ ꯏꯪꯒꯤꯠ ꯇꯧꯔꯝꯂꯒ ꯇꯟꯗꯦ ꯃꯥꯟꯗꯦ ꯇꯧꯗꯨꯅ ꯊꯣꯛꯈꯤꯔꯝꯃꯤ꯫ ꯊꯥꯅꯤꯜ ꯑꯍꯤꯡꯗꯨ ꯇꯨꯝꯊꯕ ꯌꯥꯔꯝꯗꯦ꯫ ꯅꯣꯡꯉꯥꯜꯂꯛꯀꯅꯤ ꯈꯟꯕꯗꯁꯨ ꯃꯁꯥꯗꯨ ꯑꯣꯟꯊꯣꯛꯅ ꯍꯩꯅꯔꯝꯗꯦ꯫ ꯄꯥꯝꯗꯦ ꯄꯥꯝꯗꯦ ꯍꯥꯏꯗꯨꯅꯁꯨ ꯃꯇꯝ ꯃꯥꯅ ꯑꯁꯨꯝ ꯍꯧꯈꯤꯕꯅ ꯅꯣꯡꯉꯥꯟ ꯊꯣꯔꯛꯂꯕꯗ ꯎꯄꯥꯏ ꯂꯩꯇ ꯊꯥꯅꯤꯜꯗꯣ ꯐꯃꯨꯡꯗꯒꯤ ꯇꯟꯗꯦ ꯃꯥꯟꯗꯦ ꯇꯧꯗꯨꯅ ꯍꯧꯒꯠꯂꯒ, "ꯅꯣꯡꯁꯤꯁꯨ ꯉꯥꯟꯊꯣꯔꯛꯇ꯭ꯔꯗꯤ ꯐꯅꯤ ꯈꯟꯕꯅꯦ, ꯑꯗꯨꯕꯨ ꯍꯦꯛꯇ ꯉꯥꯟꯊꯣꯔꯛꯑꯦꯕ꯫ ꯑꯣꯟꯊꯣꯛꯅꯗꯤ ꯇꯟꯗꯧꯔꯤꯗ꯫" ꯑꯁꯤ ꯈꯟꯅ ꯇꯟꯗꯦ ꯃꯥꯟꯗꯦ ꯇꯧꯗꯨꯅ ꯃꯃꯥꯏ ꯃꯃꯤꯠ ꯇꯥꯊꯣꯛꯂꯒ ꯏꯃꯨꯡ ꯃꯅꯨꯡ ꯊꯕꯛ ꯏꯪꯈꯥꯡ ꯂꯣꯏꯁꯤꯟꯕ ꯌꯥꯕ ꯂꯣꯏꯁꯤꯜꯂꯒ ꯀꯥꯗ ꯑꯃꯨꯛ ꯆꯪꯂꯛꯇꯨꯅ ꯃꯇꯣꯝꯇ, "ꯑꯁ, ꯑꯩꯕꯨ ꯆꯠꯄ ꯆꯠꯄꯗ ꯃꯇꯥꯔꯕꯣ? ꯇꯟꯗꯤ ꯇꯟꯈ꯭ꯔꯦꯗꯀꯣ꯫ ꯃꯁꯥ ꯐꯥꯎꯕ ꯍꯩꯅꯗ ꯍꯩꯅꯗ ꯂꯣꯏꯅꯔꯤꯉꯩꯗꯨꯗ ꯃꯃꯥ ꯃꯄꯥꯒ ꯑꯃꯨꯛ ꯋꯥꯔꯤ ꯁꯥꯕ꯫ ꯍꯦ ꯂꯥꯏ, ꯅꯪꯁꯨ ꯐꯠꯇꯤ ꯐꯠꯃꯟꯗꯕ ꯍꯥꯏꯗꯨꯅꯤ꯫" ꯑꯁꯤ ꯍꯥꯏꯅ ꯊꯥꯅꯤꯜꯗꯣ ꯇꯥꯏꯅꯐꯝ ꯈꯪꯗ ꯂꯥꯏꯗ ꯇꯥꯏꯁꯤꯟꯗꯨꯅ ꯃꯐꯤ ꯍꯣꯡꯂꯝꯃꯤ꯫ ꯑꯁꯨꯝꯅ ꯇꯟꯗꯦ ꯃꯥꯟꯗꯦ ꯇꯧꯗꯨꯅ ꯂꯩꯅꯥ ꯍꯣꯏꯔꯣꯝꯗ ꯂꯥꯛꯂꯝꯃꯤ꯫ ꯑꯁꯣꯝꯗ ꯅꯨꯄꯤꯗꯣ ꯅꯣꯡꯉꯥꯟꯕꯗꯒꯤ ꯍꯧꯒꯠꯂꯒ ꯅꯣꯡꯃꯇ ꯊꯕꯛ ꯌꯥꯎꯗꯕ ꯃꯥꯅ ꯃꯁꯤꯗꯩꯁꯤꯗ ꯊꯕꯛ ꯏꯪꯈꯥꯡ ꯄꯨꯝꯕ ꯂꯣꯏꯁꯤꯜꯂꯒ ꯅꯨꯄꯥꯗꯨꯅ ꯍꯥꯕ ꯌꯥꯅꯕꯅꯤ ꯍꯥꯏꯅ ꯃꯃꯥꯅ ꯃꯊꯦꯜ ꯂꯨꯀꯣꯏ ꯂꯥꯡꯂꯤꯕ ꯃꯌꯥꯝꯒꯗꯣ ꯃꯇꯦꯡ ꯄꯥꯡꯁꯤꯜꯂꯝꯃꯤ꯫ ꯃꯃꯥ ꯏꯕꯦꯝꯃꯁꯨ ꯃꯆꯥꯅꯨꯄꯤꯒꯤ ꯃꯑꯣꯡꯗꯨꯗ ꯋꯥꯔꯤꯗꯤ ꯍꯥꯏꯗ ꯅꯣꯛꯃꯤ ꯅꯣꯛꯃꯤ ꯇꯧꯗꯨꯅ ꯆꯥꯛ ꯀꯟꯅ ꯊꯣꯡꯂꯤ꯫ ꯃꯆꯥꯅꯨꯄꯤꯅ ꯇꯧꯔꯤꯗꯨꯅ ꯍꯤꯟꯁꯥꯡ ꯁꯦꯝꯂꯤꯅꯦ ꯇꯧꯔꯤꯗꯣ ꯏꯔꯥꯡ ꯑꯃꯗꯅꯤ꯫ ꯃꯥꯏꯊꯣꯡꯗ ꯅꯣꯛꯃꯤ ꯅꯣꯛꯃꯤ ꯇꯧꯗꯨꯅ ꯑꯁꯨꯝ ꯐꯨꯂꯤꯟ ꯄꯥꯝꯕꯤꯗꯨ ꯃꯜꯂꯤꯅꯤ ꯍꯥꯏꯅ ꯍꯟꯅ ꯇꯨꯅ ꯌꯦꯡꯗꯅ ꯁꯤꯡꯀꯨꯞ ꯁꯥꯅ ꯍꯦꯛ ꯁꯤꯛꯇꯠꯄ ꯑꯗꯨꯗ ꯃꯃꯥ ꯏꯕꯦꯝꯃ ꯑꯗꯨꯅ ꯇꯍꯥ ꯇꯍꯥ, "ꯑꯦ, ꯑꯦ, ꯑꯦ, ꯏꯕꯦꯝꯃ, ꯏꯕꯦꯝꯃ, ꯍꯤꯟꯁꯥꯡ ꯃꯅꯥꯗꯣ ꯂꯣꯏꯔꯦ, ꯁꯤꯡꯀꯨꯞ ꯁꯥꯔꯦ꯫ ꯃꯇꯦꯡꯒ ꯑꯃꯠꯇ ꯄꯥꯡꯕꯤꯔꯅꯨ꯫ ꯑꯗꯨꯒꯤ ꯁꯔꯨꯛ ꯅꯪꯒꯤ ꯇꯝꯕꯗꯣ ꯂꯥꯛꯂꯕ꯭ꯔꯥ ꯍꯥꯏꯅꯅꯦ, ꯊꯣꯡꯒꯥꯜꯂꯣꯝꯗ ꯑꯃꯨꯛꯇ ꯌꯦꯡꯂꯨꯆꯣ ꯆꯠꯂꯨ꯫" "ꯑꯁꯦꯡꯕ ꯌꯥꯔꯕꯣ ꯏꯃꯥ?" "ꯌꯥꯔꯦ, ꯌꯥꯔꯦ, ꯌꯥꯔꯦ꯫ ꯅꯪꯅ ꯈꯔ ꯀꯨꯏꯅ ꯂꯩꯊꯔꯕꯗꯤ ꯍꯤꯟꯁꯥꯡꯒꯁꯦ ꯑꯃꯠꯇ ꯆꯥꯕ ꯌꯥꯗꯧꯕ ꯃꯥꯟꯗ꯭ꯔꯦ꯫ ꯊꯣꯛꯈ꯭ꯔꯣ, ꯊꯣꯛꯈ꯭ꯔꯣ꯫" "ꯑꯗꯨꯗꯤ ꯊꯣꯛꯑꯦꯀꯣ꯫" ꯑꯁꯤ ꯍꯥꯏꯔꯝꯂꯒ ꯂꯩꯅꯥꯗꯨ ꯍꯔꯥꯎꯅ ꯊꯣꯡꯒꯥꯜꯂꯣꯝꯗ ꯆꯦꯟꯊꯣꯛꯈꯤꯔꯝꯃꯤ꯫ ꯃꯃꯥ ꯏꯕꯦꯝꯃꯗꯨꯗꯤ ꯃꯆꯥꯅꯨꯄꯤꯅ ꯆꯦꯟꯊꯣꯛꯈꯤꯕꯗꯨ ꯌꯦꯡꯂꯒ ꯁꯣꯔ ꯁꯥꯡꯅ ꯍꯣꯟꯗꯣꯛꯂꯒ, "ꯍꯥꯏ, ꯃꯁꯤꯅ ꯌꯨꯝ ꯄꯥꯟꯗꯧꯔꯤꯅꯦ ꯇꯧꯔꯤꯁꯤꯕꯨ꯫ ꯀꯝꯗꯧꯗꯧꯅꯣ ꯈꯪꯗ꯭ꯔꯦꯗ꯫" ꯑꯁꯤ ꯍꯥꯏꯅ ꯇꯣꯝꯕꯤ ꯃꯥꯒꯤ ꯇꯧꯐꯝ ꯊꯣꯛꯄ ꯆꯥꯛ ꯊꯣꯡꯕꯗꯨ ꯂꯣꯏꯁꯤꯟꯅꯕ ꯀꯟꯅ ꯍꯣꯠꯅꯔꯝꯃꯤ꯫ ꯑꯁꯣꯝꯗꯅ ꯂꯩꯅꯥꯗꯣ ꯊꯣꯡꯒꯥꯜꯂꯣꯝꯗ ꯊꯣꯛꯂꯛꯂꯒ ꯃꯉꯛꯇꯨ ꯊꯥꯡꯒꯠ ꯊꯥꯡꯒꯠ ꯊꯥꯅꯤꯜ ꯂꯥꯛꯄ꯭ꯔꯥ ꯍꯥꯏꯅ ꯀꯣꯏꯌꯦꯡ ꯌꯦꯡꯂꯝꯃꯤ꯫ ꯂꯥꯛꯄ ꯀꯧꯕ ꯂꯩꯇꯕ ꯑꯗꯨꯗ ꯂꯩꯅꯥꯗꯣ ꯏꯁꯧ ꯂꯥꯡꯕ ꯍꯧꯔꯛꯂꯝꯃꯤ꯫ "ꯃꯁꯤ ꯅꯨꯄꯥꯁꯦ, ꯑꯩꯅ ꯉꯔꯥꯡ ꯑꯗꯨꯛ ꯐꯖꯅ ꯉꯟꯅ ꯂꯥꯛꯑꯣ ꯍꯥꯏꯔꯃꯛꯇꯗ ꯍꯧꯖꯤꯛ ꯐꯥꯎꯕ ꯂꯥꯛꯇꯦꯕ꯫" ꯑꯁꯤ ꯍꯥꯏꯅ ꯁꯧ ꯁꯧ ꯂꯥꯎꯅ ꯏꯁꯧ ꯂꯥꯡꯂꯤꯉꯩꯗ ꯊꯥꯅꯤꯜꯗꯣ ꯇꯞꯂꯤ ꯇꯞꯂꯤ ꯂꯥꯛꯄꯗꯨꯗ ꯂꯩꯅꯥꯗꯣ ꯏꯁꯧ ꯂꯥꯡꯂꯝꯕ ꯃꯥꯏꯊꯣꯡꯗꯣ ꯈꯪꯍꯟ ꯍꯟꯖꯤꯟꯈ꯭ꯔꯒ ꯅꯣꯛꯃꯤ ꯅꯣꯛꯃꯤ ꯇꯧꯗꯨꯅ, "ꯑꯁ, ꯂꯥꯛꯇꯤ ꯂꯥꯛꯏꯅꯦ꯫" ꯑꯁꯤ ꯈꯟꯅ ꯂꯩꯅꯥꯗꯣ ꯍꯔꯥꯎ ꯍꯔꯥꯎꯅ ꯊꯥꯅꯤꯜꯒꯤ ꯃꯅꯥꯛꯇ ꯆꯦꯟꯁꯤꯟꯗꯨꯅ, "ꯉꯟꯅ ꯂꯥꯛꯄ ꯌꯥꯗ꯭ꯔꯣ?" ꯊꯥꯅꯤꯜꯗꯣ ꯋꯥꯈꯟꯗ ꯏꯀꯥꯏꯕꯒ ꯑꯃꯠꯇ ꯈꯪꯗꯦ ꯈꯟꯅ ꯈꯤꯇꯪꯗꯤ ꯍꯩꯅꯖꯔꯝꯗꯦ꯫ ꯑꯗꯨꯃꯛꯄꯨ ꯃꯥꯏꯊꯣꯡꯗꯗꯤ ꯅꯣꯛꯁꯤꯟꯅꯗꯨꯅ, "ꯂꯥꯛꯂꯁꯤꯗ ꯀꯩꯒꯤ ꯑꯃꯨꯛ ꯁꯥꯎꯔꯤꯅꯣ? ꯂꯥꯛꯑꯣ ꯆꯪꯉꯁꯦ꯫ ꯉꯥꯏꯈꯣ, ꯀꯩꯗꯧꯔꯒꯦ ꯑꯃꯨꯛ?" "ꯑꯁ, ꯑꯩ ꯆꯪꯗꯧꯕꯁꯦ ꯍꯩꯅꯗꯧꯕ ꯃꯥꯟꯗꯦꯗ꯫" "ꯀꯩꯁꯨ ꯇꯧꯔꯣꯏꯁꯦ꯫ ꯆꯝꯅꯇ ꯏꯃꯥ ꯄꯥꯕ ꯍꯣꯏꯒ ꯆꯥꯛ ꯆꯥꯃꯤꯟꯅꯔꯒ ꯏꯃꯨꯡ ꯃꯅꯨꯡꯒꯤ ꯋꯥꯔꯤ ꯉꯥꯏꯍꯥꯛ ꯁꯥꯟꯅꯕꯁꯤꯗꯕꯨ ꯀꯩꯗꯧꯔꯒꯦ?" "ꯑꯁ, ꯑꯗꯨꯗꯅꯦ ꯑꯩꯅ ꯇꯜꯂꯤꯁꯦ꯫" "ꯀꯩꯁꯨ ꯇꯧꯔꯣꯏꯁꯦ, ꯂꯥꯛꯑꯣ, ꯂꯥꯛꯑꯣ꯫" ꯑꯁꯤ ꯍꯥꯏꯅ ꯂꯩꯅꯥꯅ ꯊꯥꯅꯤꯜꯕꯨ ꯅꯝꯗꯅ ꯆꯤꯡꯂꯒ ꯄꯨꯁꯤꯟꯈꯤꯔꯝꯃꯤ꯫ ꯊꯥꯅꯤꯜꯁꯨ ꯍꯩꯅꯗ ꯍꯩꯅꯗ ꯑꯗꯨꯃꯛ ꯏꯟꯅꯈꯤꯔꯝꯃꯤ꯫ ꯑꯁꯨꯝꯅ ꯃꯥꯡꯒꯣꯜ ꯀꯥꯈꯠꯀꯦ ꯇꯧꯕꯗꯁꯨ ꯑꯗꯨꯃꯛ ꯂꯩꯅꯥꯅ ꯆꯤꯡꯒꯦ ꯇꯧꯕꯗꯨꯗ ꯊꯥꯅꯤꯜꯅ ꯇꯍꯥ ꯇꯍꯥ, "ꯀꯩꯅꯣꯅꯦ? ꯈꯨꯠꯁꯦ ꯆꯤꯡꯒꯅꯨ꯫ ꯑꯍꯜꯁꯤꯡꯒꯤ ꯃꯃꯥꯡꯗ ꯏꯀꯥꯏꯕ꯫" "ꯑꯁ, ꯂꯣꯏꯔꯦꯍꯦ꯫ ꯂꯩꯅꯥ, ꯑꯁ!" ꯑꯁꯤ ꯍꯥꯏꯅ ꯋꯥ ꯍꯥꯏꯒꯦ ꯇꯧꯕꯒ ꯑꯆꯧꯕ ꯏꯃꯨꯡꯗꯒꯤ ꯊꯣꯛꯂꯛꯂꯦ ꯈꯪꯅꯕ ꯍꯥꯏꯅ ꯈꯧꯗꯦꯝꯂꯛꯂꯝꯃꯤ꯫ ꯃꯄꯥꯅ ꯈꯧꯗꯦꯝꯕꯗꯨ ꯇꯥꯕꯗ ꯂꯩꯅꯥꯗꯨ ꯈꯪꯍꯟ ꯍꯟꯗꯣꯛꯂꯝꯃꯤ꯫ ꯊꯥꯅꯤꯜꯁꯨ ꯃꯁꯥꯗꯨ ꯍꯨꯃꯥꯡ ꯏꯀꯥ ꯀꯥꯅ ꯃꯥꯡꯒꯣꯜ ꯗꯥꯔꯤꯗꯨ ꯀꯥꯈꯠꯄꯁꯨ ꯉꯝꯗ ꯆꯞ ꯂꯦꯞꯂꯒ ꯂꯩꯔꯝꯃꯤ꯫ ꯃꯇꯝꯗꯨꯗ ꯑꯆꯧꯕꯁꯨ ꯏꯃꯨꯡꯗꯒꯤ ꯊꯣꯛꯂꯛꯇꯨꯅ ꯏꯇꯞ ꯇꯞꯅ, "ꯏꯕꯨꯡꯉꯣ, ꯅꯪ ꯂꯥꯛꯂꯦꯗꯅ?" "ꯑꯧ, ꯄꯥꯕꯨꯡ꯫" "ꯏꯍꯦ, ꯂꯦꯞꯇꯅ ꯂꯩꯔꯅꯨꯅꯦ, ꯀꯥꯈꯠꯂꯛꯎꯅꯦ꯫" "ꯍꯣꯏ, ꯄꯥꯕꯨꯡ꯫" "ꯏꯕꯦꯝꯃ, ꯐꯤꯗꯥ ꯑꯃ ꯄꯨꯊꯣꯔꯛꯎꯅꯦ꯫" "ꯍꯣꯏ, ꯄꯥꯕ꯫" ꯑꯁꯤ ꯍꯥꯏꯔꯒ ꯂꯩꯅꯥꯁꯨ ꯏꯃꯨꯡꯗ ꯐꯤꯗꯥ ꯂꯧꯊꯣꯛꯄ ꯆꯪꯈꯤꯔꯝꯃꯤ꯫ ꯊꯥꯅꯤꯜꯁꯨ ꯑꯗꯨꯃꯛ ꯇꯞꯂꯤ ꯇꯞꯂꯤ ꯀꯥꯈꯠꯂꯛꯄꯒ ꯀꯨꯏꯗꯅ ꯂꯩꯅꯥꯅ ꯃꯣꯔꯥ ꯑꯅꯤꯈꯛ ꯄꯨꯊꯣꯔꯛꯂꯒ, "ꯄꯥꯕ, ꯁꯦ, ꯄꯥꯕꯒꯤꯅ꯫ ꯇꯥ ꯊꯥꯅꯤꯜꯁꯨ ꯁꯤꯗ ꯐꯝꯕꯤꯔꯣ꯫" "ꯏꯕꯨꯡꯉꯣ, ꯐꯝꯃꯨ, ꯐꯝꯃꯨ꯫ ꯏꯕꯦꯝꯃ, ꯂꯦꯞꯇꯅ ꯂꯩꯔꯅꯨꯅꯦ꯫ ꯊꯛꯅꯕ ꯃꯍꯤ ꯑꯃꯗ ꯄꯨꯊꯣꯔꯛꯎꯅꯦ꯫" "ꯄꯥꯕꯨꯡ, ꯌꯥꯔꯅꯤ꯫" "ꯌꯥꯗꯦꯍꯦ, ꯄꯨꯊꯣꯔꯛꯀꯦ, ꯐꯝꯃꯝꯃꯨ꯫" ꯑꯆꯧꯕ ꯃꯆꯥꯅꯨꯄꯤꯒꯤ ꯃꯤꯃꯥꯡ ꯄꯨꯃꯥꯡ ꯈꯪꯗꯕ ꯃꯆꯥꯅꯨꯄꯤꯒꯤ ꯃꯑꯣꯡ ꯃꯇꯧꯗꯨꯗ ꯈꯤꯇꯪꯗꯤ ꯏꯀꯥꯏꯔꯤꯕꯅꯤ꯫ ꯊꯥꯅꯤꯜꯗꯤ ꯀꯩꯅꯣꯅꯦ ꯈꯟꯅ ꯇꯤꯉꯛ ꯃꯥꯏꯉꯛꯅꯅ ꯌꯦꯡꯗꯨꯅ ꯂꯩꯔꯝꯃꯤ꯫ ꯑꯆꯧꯕ ꯏꯀꯥꯏ ꯈꯥꯡꯅ ꯈꯥꯡꯅ ꯅꯣꯛꯁꯤꯟꯅꯗꯨꯅ ꯋꯥꯔꯤ ꯁꯥꯕ ꯍꯧꯔꯝꯃꯤ꯫ "ꯏꯆꯥꯒꯤꯗꯤ ꯌꯨꯝꯗ ꯀꯅꯥ ꯀꯅꯥ ꯂꯩꯔꯤꯕ?" "ꯄꯥꯕꯨꯡ, ꯑꯩꯗꯤ ꯏꯇꯣꯝꯇ ꯂꯩꯗ꯫" "ꯏꯍꯦ, ꯏꯍꯦ, ꯑꯗꯨꯒꯤꯗꯤ ꯀꯩꯁꯨ ꯈꯜꯂꯨꯅꯨꯗ, ꯅꯃꯥꯒ ꯑꯩꯒ ꯂꯩꯔꯤꯁꯤ꯫ ꯑꯩꯈꯣꯏꯁꯨ ꯅꯪꯕꯨ ꯍꯦꯛ ꯄꯣꯛꯄ ꯏꯃꯥ ꯄꯥꯕꯅꯤ ꯍꯥꯏꯅ ꯍꯦꯛ ꯈꯜꯂꯨ꯫" ꯑꯆꯧꯕꯒꯤ ꯋꯥꯗꯨꯗ ꯏꯆꯝ ꯆꯝꯅ ꯊꯥꯅꯤꯜꯁꯨ ꯍꯣꯏ ꯍꯥꯏꯕꯒꯨꯝ ꯋꯥꯗꯤ ꯍꯥꯏꯗ ꯃꯉꯛꯇꯨ ꯅꯣꯝꯂꯛꯂꯝꯃꯤ꯫ ꯊꯥꯅꯤꯜꯅ ꯌꯥꯅꯤꯡꯕ ꯃꯇꯧꯗꯨ ꯎꯕꯗ ꯑꯆꯧꯕꯁꯨ ꯍꯔꯥꯎꯅ ꯃꯥꯅ ꯊꯣꯛꯄ ꯋꯥꯔꯤ ꯋꯥꯇꯥꯏ ꯈꯔ ꯁꯥꯕ ꯍꯧꯔꯛꯂꯝꯃꯤ꯫ ꯋꯥꯔꯤ ꯃꯔꯛ ꯑꯗꯨꯗ ꯏꯊꯥ ꯊꯥꯖꯗꯅ ꯂꯩꯅꯥ ꯃꯈꯣꯏ ꯑꯅꯤꯒꯤ ꯂꯨꯍꯣꯡꯕꯁꯨ ꯊꯨꯖꯤꯟꯅꯤꯡꯕꯒꯤ ꯋꯥ ꯑꯣꯏꯅ ꯍꯥꯏꯔꯛꯄ ꯑꯗꯨꯗ ꯊꯥꯅꯤꯜꯗꯣ ꯈꯪꯄ꯭ꯔꯦꯛꯄꯨ ꯈꯪꯂꯝꯃꯤ꯫ ꯋꯥꯈꯜꯗꯁꯨ ꯑꯁꯨꯝꯅ ꯈꯜꯂꯝꯃꯤ꯫ "ꯀꯩꯅꯣꯅꯦ, ꯃꯣꯏꯒꯤ ꯏꯃꯨꯡꯒꯤ ꯃꯤꯁꯤꯡꯁꯦ ꯃꯑꯣꯡ ꯑꯃꯅꯤꯗ꯫ ꯑꯩꯗꯤ ꯁꯣꯅꯣ ꯊꯨꯡꯉꯤꯁꯦ ꯃꯆꯥꯅꯨꯄꯤꯁꯤꯗꯔ ꯍꯥꯏꯅ ꯈꯜꯂꯨꯕꯅꯤ꯫ ꯑꯗꯨꯒꯗꯤ ꯃꯄꯥꯁꯤꯅꯕꯨ ꯍꯦꯜꯂꯝꯃꯤꯅꯦ ꯇꯧꯔꯤꯁꯤꯗꯤ꯫ ꯏꯔꯥꯡꯗꯤ ꯃꯆꯥꯅꯨꯄꯤꯗꯒꯤ ꯃꯄꯥꯅꯕꯨ ꯍꯦꯟꯅ ꯍꯦꯜꯂꯤꯅꯦ꯫ ꯃꯣꯏꯗꯤ ꯑꯩꯁꯦ ꯃꯃꯥ ꯑꯣꯏꯅꯤꯡ ꯑꯣꯏꯅꯤꯡ ꯂꯩꯔꯝꯂꯤꯕ ꯖꯥꯠ ꯑꯣꯏꯔꯖꯥꯠꯅꯦ꯫" ꯑꯁꯤ ꯈꯟꯅ ꯊꯥꯅꯤꯜ ꯑꯆꯧꯕꯅ ꯍꯥꯏꯔꯤꯕ ꯃꯌꯥꯝꯗꯣ ꯇꯥꯔꯤꯕ꯭ꯔꯥ ꯇꯥꯗꯕ꯭ꯔꯥ ꯈꯪꯗꯦ, ꯃꯀꯣꯛꯇꯤ ꯄꯪꯅꯣꯝꯗ ꯅꯣꯝꯂꯝꯃꯤ꯫ ꯑꯗꯨꯝꯅ ꯋꯥꯅ ꯋꯥꯅ ꯋꯥꯔꯤ ꯋꯥꯇꯥꯏ ꯉꯥꯏꯍꯥꯛ ꯁꯥꯔꯒ ꯆꯥꯛ ꯆꯥꯔꯕ ꯃꯇꯨꯡ ꯀꯨꯏꯅ ꯐꯝꯂꯝꯗ ꯊꯥꯅꯤꯜꯗꯣ ꯊꯕꯛ ꯂꯩ ꯍꯥꯏꯅ ꯑꯗꯨꯃꯛ ꯆꯠꯈꯤꯔꯝꯃꯤ꯫ ꯊꯥꯅꯤꯜꯗꯣ ꯍꯜꯂꯛꯄꯗ ꯃꯌꯨꯝꯗ ꯆꯪꯂꯝꯗꯦ, ꯊꯦꯝꯕꯨꯡꯒꯤ ꯃꯅꯥꯛꯇ ꯑꯣꯏꯅ ꯂꯥꯛꯂꯝꯃꯤ꯫ ꯊꯦꯝꯕꯨꯡꯁꯨ ꯁꯝꯕꯜꯗ ꯁꯟ ꯆꯪꯂꯦ ꯍꯥꯏꯅ ꯁꯦꯝꯖꯤꯟꯗꯨꯅ ꯂꯩꯔꯝꯕꯅꯤ꯫ ꯊꯥꯅꯤꯜ ꯎꯕꯗ ꯅꯣꯛꯁꯤꯜꯂꯛꯂꯝꯃꯤ꯫ "ꯅꯨꯄꯥ, ꯅꯨꯄꯤ ꯃꯌꯨꯝꯗ ꯆꯠꯂꯨꯕꯕꯨ ꯀꯩꯀꯩ ꯑꯍꯥꯎ ꯑꯍꯥꯎꯕ ꯄꯤꯖꯔꯛꯑꯒꯦ? ꯀꯩꯅꯣ, ꯑꯍꯥꯎꯕ ꯄꯤꯖꯔꯛꯇꯕ꯭ꯔꯣ? ꯑꯗꯨꯛ ꯁꯥꯎꯅ ꯂꯥꯛꯏꯗꯨꯕꯣ?" "ꯏꯕꯣ, ꯅꯪ ꯁꯣꯏꯔꯣꯏꯍꯦ꯫ ꯀꯔꯤ ꯑꯃꯨꯛ ꯍꯥꯏꯔꯛꯂꯒꯦꯅꯦ ꯅꯪꯅ ꯑꯗꯨꯛ ꯁꯥꯎꯔꯤꯗꯨꯕꯣ? ꯍꯣ, ꯂꯨꯍꯣꯡꯕꯤꯔꯅꯤ꯫ ꯅꯪꯂꯣ ꯍꯥꯏꯁꯤꯕꯣ? ꯀꯅꯥꯒ? ꯀꯅꯥꯒ ꯑꯣꯏꯅꯤꯒꯦ? ꯂꯩꯅꯥꯒꯅꯤꯗꯅ꯫ ꯀꯩꯅꯣ ꯍꯥꯏꯁꯤꯕꯣ?" ꯊꯥꯖꯕ ꯏꯉꯝ ꯉꯝꯗꯅ ꯊꯦꯝꯕꯨꯡꯗꯣ ꯊꯥꯅꯤꯜꯗ ꯃꯈꯨꯠꯀ ꯊꯤꯜꯂꯒ ꯐꯥꯛ ꯐꯥꯛ ꯅꯣꯛꯊꯣꯔꯛꯂꯝꯃꯤ꯫ ꯃꯗꯨ ꯎꯕꯗ ꯊꯥꯅꯤꯜꯗꯤ ꯃꯥꯕꯨ ꯀꯔꯦꯝꯅꯩ ꯈꯟꯅ ꯁꯥꯎꯅ ꯐꯤ ꯐꯤ ꯀꯥꯝꯗꯨꯅ ꯂꯩꯔꯝꯃꯤ꯫ ꯃꯇꯥꯎꯒꯤ ꯃꯇꯧꯗꯨꯗ ꯑꯁꯦꯡꯕ ꯑꯣꯏꯔ ꯃꯥꯜꯂꯦ ꯈꯟꯅ ꯇꯞꯊꯔꯛꯂꯒ, "ꯑꯁꯦꯡꯕꯔꯣ ꯍꯥꯏꯁꯤꯕꯣ? ꯑꯩꯅꯕꯨ ꯅꯉꯣꯟꯗ ꯑꯃꯨꯛ ꯐꯥꯒꯤ ꯇꯧꯈꯤꯗ꯭ꯔꯣ? ꯏꯁ, ꯃꯣꯏꯗꯤ ꯅꯪꯁꯦ ꯌꯥꯝꯅ ꯄꯥꯝꯖ ꯂꯩꯔꯝꯂꯤꯕ ꯑꯣꯏꯔꯦ꯫ ꯑꯁ, ꯐꯥꯒꯤ ꯅꯠꯇꯦ꯫ ꯑꯩ ꯃꯊꯥ ꯁꯥꯕꯅ ꯌꯥꯗ꯭ꯔꯦ꯫ ꯀꯝꯗꯧꯗꯣꯏꯅꯣ ꯈꯟꯕꯗ ꯀꯣꯛꯁꯦ ꯃꯝꯂꯦ꯫ ꯀꯩꯗꯧꯅꯤꯒꯦ? ꯀꯣꯛ ꯂꯨꯍꯣꯡꯊꯣꯛꯑꯣ ꯀꯩꯗꯧꯔꯒꯦ? ꯑꯗꯨꯗꯒꯤꯗꯤ ꯅꯪ ꯁꯣꯏꯔꯔꯣꯏ ꯑꯩꯒꯤ ꯈꯨꯠꯇ ꯂꯥꯟꯕ꯫ ꯃꯔꯟ ꯃꯊꯨꯝ ꯍꯥꯏꯔꯦ, ꯆꯤꯡꯃꯨꯛ ꯋꯥꯡꯅ ꯄꯩꯔꯤꯕ꯫ ꯃꯁꯛ ꯍꯥꯏꯔꯦ ꯐꯖꯔꯤꯕ꯫ ꯀꯣꯛ ꯂꯧꯁꯤꯜꯂꯣ ꯀꯩꯗꯧꯒꯦ? ꯃꯁꯛ ꯐꯅ ꯐꯖꯔꯁꯨ, ꯃꯔꯜ ꯐꯅ ꯂꯩꯔꯁꯨ, ꯑꯩ ꯃꯗꯨꯒꯤ ꯅꯨꯄꯤꯗꯣ ꯄꯥꯝꯗꯦꯗ꯫ ꯃꯉꯣꯟꯗ ꯅꯨꯄꯤ ꯑꯣꯏꯕꯒꯤ ꯒꯨꯟ ꯂꯩꯇꯦꯡ ꯑꯃꯠꯇ ꯌꯥꯎꯗꯦꯕ꯫ ꯑꯩꯅꯦ, ꯃꯥ ꯂꯧꯗꯣꯏ ꯁꯔꯨꯛꯄꯨꯗꯤꯅꯦ, ꯂꯝꯕꯣꯏꯕ ꯑꯣꯏꯅ ꯆꯠꯆꯕꯅ ꯐꯔꯅꯤ꯫ ꯑꯗꯨ ꯑꯣꯏꯔꯒꯅ ꯅꯪ ꯍꯧꯖꯤꯛ ꯀꯩꯗꯧꯒꯦ ꯍꯥꯏꯔꯤꯅꯣ? ꯑꯗꯨꯅꯦ ꯑꯩꯅ ꯇꯥꯟꯅꯒꯦꯅ ꯂꯥꯛꯂꯤꯁꯦ꯫ ꯅꯪꯅ ꯍꯥꯏꯕ ꯏꯜꯂꯨꯗꯅ ꯊꯦꯝꯅꯧꯔꯒ ꯃꯇꯝ ꯈꯔ ꯂꯣꯏꯅꯧ ꯍꯥꯏꯅ ꯂꯣꯏꯅꯔꯨꯔꯦ꯫ ꯑꯗꯨꯅ ꯀꯩꯗꯧꯔꯒ ꯂꯥꯞꯊꯣꯛꯄ ꯌꯥꯅꯤ ꯍꯥꯏꯗꯣ ꯑꯝꯇ ꯍꯥꯏꯔꯛꯑꯣ꯫ ꯊꯦꯝꯕꯨꯡ ꯊꯥꯅꯤꯜꯒꯤ ꯋꯥꯗꯨꯗ ꯍꯥꯏꯐꯦꯠ ꯄꯩꯔꯞꯅ ꯌꯦꯡꯂꯛꯂꯝꯃꯤ꯫ ꯑꯗꯨꯕꯨ ꯃꯍꯥꯛ ꯋꯥꯗꯤ ꯍꯥꯏꯔꯨꯕ ꯉꯝꯗꯦ, ꯁꯥꯎꯕꯁꯨ ꯉꯝꯗ, ꯀꯩꯅ ꯐꯅꯤ ꯍꯥꯏꯅ ꯈꯜꯂꯝꯃꯤ꯫ ꯉꯥꯏꯍꯥꯛ ꯈꯟꯕ ꯌꯥꯕ ꯈꯜꯂꯕ ꯇꯨꯡꯗ ꯋꯥꯈꯜ ꯑꯃ ꯂꯥꯛꯂ ꯃꯥꯜꯂꯦ꯫ ꯇꯍꯥ ꯇꯍꯥ ꯍꯦꯛꯇ ꯍꯥꯏꯔꯛꯂꯝꯃꯤ꯫ "ꯂꯩꯔꯦ, ꯂꯩꯔꯦ꯫ ꯀꯩꯅꯣ ꯂꯩꯔꯤꯕꯣ? ꯁꯨꯝꯗꯧꯔꯣ, ꯅꯨꯄꯤ ꯑꯃ ꯆꯦꯜꯂꯣ꯫" "ꯑꯁ, ꯅꯪꯅ ꯉꯥꯡꯊꯣꯔꯛꯄ ꯋꯥꯁꯤꯃꯕ ꯅꯇꯩ ꯋꯥꯌꯣꯡ ꯑꯃ ꯏꯆꯥ ꯆꯥꯗꯦ꯫ ꯏꯕꯣ, ꯅꯪ ꯅꯨꯄꯤ ꯆꯦꯜꯂꯦ ꯇꯥꯕꯗ ꯂꯩꯅꯥ ꯍꯥꯏꯕꯤꯗꯨꯗꯤ ꯑꯗꯨꯃꯛ ꯅꯪꯉꯣꯟꯗ ꯍꯟꯅ ꯐꯥꯎꯕ ꯌꯦꯡꯂꯛꯑꯔꯣꯏꯗꯝꯅꯦ꯫ ꯑꯗꯨ ꯅꯠꯇ꯭ꯔꯗꯤ ꯅꯪ ꯑꯗꯨꯝ ꯃꯥꯒꯤ ꯂꯥꯡꯗ ꯊꯨꯗꯅ ꯌꯥꯑꯣꯡ ꯑꯗꯨꯝ ꯏꯟꯈ꯭ꯔꯅꯤ꯫" "ꯑꯁ, ꯍꯩꯅꯗꯦꯍꯦ!" "ꯍꯥꯏꯒꯨꯝꯂꯗꯅ ꯑꯩꯕꯨ ꯅꯨꯄꯤ ꯑꯃ ꯆꯦꯟꯕꯅ ꯐꯗꯧꯔꯤꯕ꯭ꯔꯅꯦ?" "ꯐꯅꯤ, ꯐꯅꯤ꯫ ꯑꯗꯨ ꯅꯠꯇ꯭ꯔꯕꯗꯤ ꯃꯥꯅ ꯑꯗꯨꯝ ꯍꯥꯏꯁꯤꯅꯤ꯫" "ꯑꯗ ꯂꯨꯔꯤꯕꯅ ꯅꯨꯄꯤꯗꯨꯅꯤꯅꯦ꯫ ꯀꯥꯏꯗꯒꯤ ꯅꯨꯄꯤꯅꯣꯕ ꯑꯩꯅ ꯆꯦꯟꯗꯧꯔꯤꯁꯤꯕꯨ?" "ꯂꯩꯗ, ꯂꯩꯗ꯫ ꯅꯪꯅ ꯌꯥꯅꯤꯡꯒꯗ꯭ꯔꯥ ꯌꯥꯅꯤꯡꯂꯣꯏꯗ꯭ꯔꯥ ꯈꯪꯗꯕꯩ ꯋꯥꯅꯤꯗ꯫" "ꯀꯅꯥꯅꯣꯅꯦ?" "ꯑꯣ, ꯑꯩꯈꯣꯏ ꯊꯕꯛ ꯁꯨꯐꯝ ꯃꯅꯤꯡꯒꯤ ꯏꯪꯈꯣꯜꯗꯒꯤ ꯂꯣꯟꯅ ꯂꯣꯟꯅ ꯍꯦꯛ ꯍꯦꯛ ꯆꯦꯞꯊ ꯆꯦꯞꯊ ꯌꯦꯡꯂꯛꯄꯤ ꯇꯝꯐꯥꯗꯨꯅꯦ꯫" ꯊꯥꯅꯤꯜ ꯊꯦꯝꯕꯨꯡꯅ ꯇꯝꯐꯥꯅꯤ ꯍꯥꯏꯔꯛꯄ ꯑꯗꯨꯗ ꯄꯥꯈꯠꯂꯝꯕꯗꯒꯤ ꯍꯔꯥꯎꯅ ꯅꯣꯛꯃꯤ ꯅꯣꯛꯃꯤ ꯇꯧꯗꯨꯅ, "ꯑꯁꯦꯡꯕ꯭ꯔꯣ ꯍꯥꯏꯁꯤꯕꯣ?" "ꯍꯣꯏꯃꯤ꯫ ꯑꯗꯣ ꯀꯔꯤꯕꯨ ꯈꯜꯂꯤꯒꯦ ꯅꯪꯕꯣ?" ꯊꯥꯅꯤꯜ ꯄꯥꯝꯖꯗꯨꯅ ꯂꯩꯕ ꯃꯤꯗꯨꯅ ꯃꯥꯕꯨ ꯍꯥꯟꯅꯗꯒꯤ ꯄꯥꯝꯗꯨꯅ ꯂꯩꯔꯦ ꯇꯥꯕꯗ ꯑꯁꯨꯛꯀꯤ ꯃꯇꯤꯛ ꯍꯔꯥꯎꯖꯔꯝꯃꯤ꯫ ꯍꯥꯟꯅ ꯍꯥꯏꯕ ꯉꯝꯗ ꯂꯩꯖꯔꯝꯕꯅꯤ, ꯑꯗꯨꯕꯨ ꯃꯇꯥꯎꯅ ꯑꯗꯨꯝꯅ ꯍꯦꯛ ꯍꯥꯏꯖꯤꯜꯂꯛꯄꯗꯨꯗ ꯍꯔꯥꯎꯕ ꯑꯗꯨ ꯂꯣꯠꯁꯤꯟꯗꯨꯅ ꯂꯩꯕ ꯉꯝꯗ, "ꯑꯁ, ꯃꯥꯅꯕꯨ ꯌꯥꯔꯦ ꯍꯥꯏꯔꯗꯤ ꯑꯩꯒꯤꯗꯤ ꯑꯗꯨꯝ ꯌꯥꯔꯦꯗ꯫" "ꯇꯁ, ꯑꯗꯨ ꯑꯣꯏꯔꯗꯤ ꯍꯣꯔꯦꯟꯁꯦ ꯍꯦꯛꯇ ꯆꯦꯜꯂꯨ꯫" "ꯑꯦ, ꯑꯗꯨꯗꯤ ꯊꯨꯃꯟꯗ꯭ꯔꯣ?" "ꯊꯨꯗꯦ, ꯊꯨꯗꯦ꯫ ꯇꯞꯊꯈ꯭ꯔꯕꯗꯤ ꯅꯪ ꯂꯤꯟ ꯈꯥꯔꯧꯗꯨꯅ ꯁꯣꯏꯗꯅ ꯐꯥꯈꯤꯕꯅ ꯍꯥꯟꯖꯅꯤ꯫" "ꯑꯗꯨꯗꯤ ꯌꯥꯕ ꯅꯠꯇꯦꯗ꯫ ꯑꯗꯨ ꯑꯣꯏꯔꯗꯤ ꯑꯩꯅ ꯍꯥꯏꯁꯤ ꯌꯥꯔꯣ?" "ꯍꯣꯏ, ꯍꯣꯏ꯫" ꯑꯁꯤ ꯍꯥꯏꯅ ꯊꯥꯅꯤꯜꯁꯨ ꯊꯦꯝꯕꯨꯡꯅ ꯍꯥꯏꯔꯤꯕ ꯄꯨꯝꯕ ꯃꯥꯒꯤ ꯐꯅꯕꯅꯤ ꯈꯟꯅ ꯑꯗꯨꯃꯛ ꯍꯔꯥꯎ ꯍꯔꯥꯎ ꯌꯥꯗꯨꯅ ꯃꯥꯅ ꯃꯇꯝ ꯀꯨꯏꯅꯗꯒꯤ ꯄꯥꯝꯖꯗꯨꯅ ꯂꯩꯔꯕ ꯅꯨꯄꯤꯗꯣ ꯃꯇꯥꯎꯗꯨꯅ ꯁꯤꯟꯕꯤꯗꯨꯅ ꯆꯦꯟꯁꯤꯜꯂꯝꯃꯤ꯫ ꯃꯊꯪꯒꯤ ꯅꯨꯃꯤꯠꯇꯗꯤ ꯊꯥꯅꯤꯜ ꯅꯨꯄꯤ ꯆꯦꯟꯕꯒꯤ ꯄꯥꯎꯅ ꯈꯨꯜ ꯁꯤꯟꯕ ꯊꯨꯡꯂꯝꯃꯤ꯫ ꯄꯥꯎꯗꯨ ꯇꯥꯕꯗ ꯑꯁꯣꯝꯗ ꯂꯩꯅꯥꯒꯤ ꯃꯃꯥ ꯃꯄꯥ ꯃꯣꯏꯅ ꯇꯥꯕꯗꯗꯤ ꯑꯁꯨꯛꯀꯤ ꯃꯇꯤꯛ ꯃꯩ ꯍꯧꯅ ꯁꯥꯎꯔꯝꯃꯤ꯫ ꯑꯗꯨꯕꯨ ꯂꯩꯅꯥꯗꯤ ꯑꯁꯨꯛꯀꯤ ꯃꯇꯤꯛ ꯏꯀꯥꯏꯕꯅ ꯂꯣꯏꯔꯝꯃꯤ꯫ ꯃꯃꯥ ꯃꯄꯥꯗꯤ ꯑꯁꯥꯎꯕꯅ ꯊꯥꯅꯤꯜꯒꯤ ꯃꯃꯥꯡꯗ ꯑꯐꯕ ꯅꯨꯄꯥ ꯑꯃꯗ ꯂꯨꯍꯣꯡꯒꯅꯤ ꯍꯥꯏꯅ ꯋꯥꯔꯦꯞꯅꯔꯝꯃꯤ꯫ ꯂꯩꯅꯥꯁꯨ ꯃꯃꯥ ꯃꯄꯥꯅ ꯅꯪꯂꯤꯕ ꯏꯀꯥꯏꯕ ꯑꯗꯨ ꯈꯟꯊꯔꯨꯕꯗ ꯂꯨꯍꯣꯡꯕ ꯑꯗꯨ ꯉꯝꯂꯣꯏ ꯍꯥꯏꯕ ꯉꯝꯗ ꯑꯗꯨꯃꯛ ꯌꯥꯔꯝꯃꯤ꯫ ꯑꯁꯨꯝꯅ ꯄꯨꯟꯁꯤ ꯈꯣꯡꯆꯠꯇ ꯂꯝꯕꯤ ꯄꯨꯜꯂꯝꯕ ꯅꯨꯄꯥ ꯅꯨꯄꯤ ꯑꯅꯤꯗꯣ ꯃꯥꯒꯤ ꯃꯥꯒꯤ ꯂꯝꯕꯤꯗ ꯆꯠꯅꯈꯤꯗꯨꯅ, ꯄꯨꯟꯁꯤ ꯂꯝꯈꯥꯏꯗ ꯈꯥꯏꯅꯗꯨꯅ, ꯃꯥꯒꯤ ꯃꯥꯒꯤ ꯄꯨꯟꯁꯤ ꯂꯝꯕꯤꯗ ꯆꯠꯅꯈꯤꯔꯝꯃꯤ꯫ ꯑꯗꯨꯃꯛꯄꯨ ꯑꯅꯤꯃꯛꯀꯤ ꯂꯥꯏꯕꯛ ꯊꯤꯕ ꯍꯥꯏꯒꯗ꯭ꯔꯥ, ꯂꯨꯍꯣꯡꯕ ꯆꯍꯤ ꯍꯦꯛ ꯐꯥꯕꯒ ꯊꯥꯅꯤꯜꯒꯤ ꯅꯨꯄꯤꯁꯨ ꯑꯉꯥꯡ ꯎꯅꯕꯗ ꯂꯩꯈꯤꯔꯝꯗꯦ꯫ ꯑꯗꯨꯒ ꯂꯩꯅꯥꯒꯤ ꯅꯨꯄꯥꯗꯨꯁꯨ ꯑꯅꯥ ꯂꯥꯏꯑꯣꯡ ꯈꯪꯗꯅ ꯑꯗꯨꯃꯛ ꯂꯩꯈꯤꯔꯝꯗꯦ꯫ ꯑꯁꯨꯝꯅ ꯃꯇꯝ ꯈꯔꯒꯤ ꯇꯨꯡꯗ ꯑꯅꯤꯗꯣ ꯑꯃꯨꯛ ꯏꯊꯥ ꯊꯥꯖꯗꯅ ꯊꯦꯡꯅꯔꯝꯃꯤ꯫ ꯃꯇꯝꯗꯨꯗ ꯑꯅꯤꯗꯣ ꯀꯧꯅꯕ ꯉꯝꯗ ꯂꯝꯕꯤꯗ ꯑꯗꯨꯃꯛ ꯍꯥꯏꯐꯦꯠ ꯍꯥꯏꯐꯦꯠ ꯌꯦꯡꯅꯗꯨꯅ ꯆꯠꯅꯈꯤꯔꯝꯃꯤ꯫